ꯂꯩꯆꯜ ꯔꯦꯗꯤꯑꯣ ꯂꯥꯏꯚ ꯆꯦꯅꯦꯜꯒꯤ ꯂꯤꯁꯅꯔ ꯈꯨꯗꯤꯡꯃꯛꯄꯨ ꯇꯔꯥꯝꯅ ꯑꯣꯛꯆꯔꯤ꯫ ꯉꯁꯤꯒꯤ ꯋꯥꯔꯤ ꯑꯁꯤꯒꯤ ꯃꯃꯤꯡꯅ ꯃꯃꯥꯅ ꯃꯆꯥ ꯁꯣꯏꯅꯥꯏꯕꯤ ꯑꯣꯠꯄ꯫ ꯑꯗꯨꯒ ꯋꯥꯔꯤ ꯑꯁꯤꯕꯨ ꯏꯕꯤꯔꯛꯄꯤꯅ ꯃꯣꯏꯔꯥꯡ ꯂꯩꯃ ꯈꯨꯃꯟ꯫ ꯋꯥꯔꯤ ꯑꯁꯤ ꯁꯣꯏꯗꯅ ꯅꯨꯡꯉꯥꯏꯒꯅꯤ ꯍꯥꯏꯅ ꯊꯥꯖꯩ꯫ ꯃꯌꯥꯝ ꯄꯨꯟꯅ ꯋꯥꯔꯤ ꯑꯁꯤ ꯑꯃꯨꯛ ꯇꯥꯃꯤꯟꯅꯔꯁꯤ꯫ ꯂꯦꯝꯕꯤ, ꯃꯥꯅ ꯆꯍꯤ 2-3 ꯁꯨꯔꯛꯄ ꯑꯗꯨꯋꯥꯏꯗ ꯃꯈꯣꯡ ꯌꯦꯠ ꯊꯪꯕ ꯑꯗꯨꯗ ꯃꯊꯣꯡ ꯈꯪꯗꯅ ꯄꯣꯝꯂꯛꯄꯗꯒꯤ ꯂꯥꯏꯊꯧ ꯇꯧꯗꯨꯅ ꯑꯗꯨꯃꯛ ꯁꯣꯏꯅꯥꯏꯈꯤꯔꯝꯃꯤ꯫ ꯎꯅ ꯆꯩꯁꯨꯒꯤ ꯃꯑꯣꯡꯗ ꯅꯤꯡꯊꯤꯅ ꯁꯦꯝꯗꯨꯅ ꯁꯦꯒ꯭ꯔꯥꯛꯇ ꯆꯞꯂꯒ ꯆꯠꯂꯝꯃꯤ꯫ ꯍꯧꯖꯤꯛꯇꯤ ꯂꯦꯝꯕꯤ ꯂꯩꯁꯥꯕꯤ ꯐꯥꯔꯦ꯫ ꯀꯣꯀꯤꯂꯥꯅ, "ꯂꯦꯝꯕꯤ! ꯍꯣ ꯂꯦꯝꯕꯤ!" "ꯀꯩ ꯍꯥꯏꯒꯦ ꯏꯃꯥ?" "ꯍꯥꯏ, ꯇꯨꯔꯦꯜꯗꯒꯤ ꯏꯁꯤꯡ ꯁꯣꯛꯂꯨꯆꯣ꯫" "ꯏꯃꯥ, ꯇꯣꯝꯕꯤꯗ ꯍꯥꯏꯌꯣ꯫" "ꯊꯕꯛ ꯑꯃ ꯍꯦꯛ ꯍꯥꯏꯕꯒ ꯇꯣꯝꯕꯤ, ꯇꯣꯝꯕꯤ, ꯅꯪꯗꯤ ꯇꯧꯕ ꯀꯩꯗꯧꯒꯦ, ꯍꯥ?" "ꯈꯣꯡꯁꯦ ꯇꯨꯔꯦꯜ ꯂꯩꯔꯥꯏꯁꯤꯗ ꯀꯨꯝꯊꯣꯛ ꯀꯨꯝꯁꯤꯟ ꯇꯧꯕꯗꯣ ꯅꯨꯡꯉꯥꯏꯇꯦꯅ ꯇꯧꯕꯅꯤ꯫" "ꯀꯔꯤꯒꯤ ꯅꯨꯡꯉꯥꯏꯇꯕ? ꯆꯠꯂꯣ, ꯁꯣꯏꯅꯥꯏꯕꯤ ꯅꯪꯕꯨ ꯑꯔꯦꯝꯕꯗ ꯊꯥꯛꯄ ꯉꯝꯗ꯭ꯔꯦ ꯑꯩꯈꯣꯏ꯫ ꯏꯁꯤꯡꯗꯣ ꯌꯥꯝ ꯊꯨꯅ ꯁꯣꯛꯂꯨꯆꯣ꯫" ꯂꯦꯝꯕꯤ ꯃꯈꯣꯡ ꯅꯥꯝꯃꯅ ꯆꯣꯡ ꯆꯣꯡꯗꯨꯅ ꯆꯠꯂꯒ ꯐꯛꯂꯥꯡꯗ ꯉꯥꯔꯤꯕ ꯆꯩꯁꯨꯗꯨ ꯂꯧꯏ꯫ ꯑꯗꯨꯒ ꯁꯅꯥꯕꯨꯟꯗꯨ ꯄꯨꯗꯨꯅ ꯇꯨꯔꯦꯜꯔꯣꯝꯗ ꯀꯨꯝꯃꯛꯏ꯫ "ꯑꯩꯁꯤꯕꯨ ꯏꯃꯥꯅ ꯄꯣꯛꯄ ꯃꯆꯥ ꯅꯠꯇ꯭ꯔꯕ꯭ꯔꯣ? ꯑꯁꯨꯛ ꯐꯠꯇꯕ ꯏꯃꯥꯁꯤꯕꯨ ꯀꯔꯝꯕ ꯏꯃꯥꯅꯣ? ꯑꯩꯁꯦ ꯀꯔꯤꯒꯤꯅꯣ ꯑꯁꯨꯛ ꯐꯤꯕꯝ ꯆꯥꯗꯅ ꯄꯣꯛꯄꯤꯔꯝꯂꯤꯁꯤꯕꯣ?" ꯂꯦꯝꯕꯤ ꯆꯩꯁꯨꯗꯨꯁꯨ ꯉꯥꯛꯂꯒ ꯇꯨꯔꯦꯜ ꯂꯩꯔꯥꯏ ꯑꯉꯝꯕꯗꯨꯗ ꯁꯅꯥꯕꯨꯜ ꯑꯃꯒ ꯇꯞꯅ ꯇꯞꯅ ꯀꯨꯝꯊꯔꯛꯏ꯫ ꯈꯔ ꯀꯨꯝꯊꯕꯒ ꯆꯩꯁꯨꯗꯨ ꯉꯥꯛꯄ ꯅꯥꯇꯩ ꯆꯥꯍꯧꯗꯗꯅ ꯇꯨꯔꯦꯜꯔꯣꯝꯗ ꯑꯣꯟꯊꯒꯦ ꯇꯧꯏ꯫ ꯂꯥꯏꯕꯛ ꯐꯕꯅ ꯇꯥꯕ ꯐꯥꯎꯕꯗꯤ ꯇꯥꯍꯧꯗ꯭ꯔꯤ꯫ ꯍꯧꯒꯠꯇꯨꯅ ꯇꯞꯅ ꯀꯨꯝꯊꯔꯛꯄꯗ ꯊꯣꯡꯒ꯭ꯔꯥꯗꯤ ꯌꯧꯔꯦ꯫ ꯂꯦꯝꯕꯤ ꯀꯞꯅ ꯀꯞꯅ ꯇꯨꯔꯦꯜꯗꯒꯤ ꯏꯁꯤꯡꯗꯣ ꯁꯣꯛꯂꯒ ꯃꯈꯨꯠ ꯑꯣꯏꯅ ꯌꯥꯟꯗꯨꯅ ꯂꯩꯔꯥꯏꯗꯣ ꯑꯃꯨꯛ ꯀꯥꯅꯕ ꯍꯣꯠꯅꯩ꯫ ꯂꯦꯝꯕꯤꯒꯤ ꯃꯇꯧꯗꯨ ꯌꯦꯡꯕꯗ ꯑꯗꯨꯛꯀꯤ ꯃꯇꯤꯛ ꯊꯃꯣꯏ ꯀꯥꯏꯕ ꯍꯥꯏꯕꯗꯨ ꯑꯣꯏꯔꯦ꯫ ꯑꯗꯨꯕꯨ ꯃꯃꯥ ꯀꯣꯀꯤꯂꯥ ꯑꯃꯗꯤ ꯃꯅꯥꯎꯅꯨꯄꯤ ꯇꯣꯝꯕꯤꯗꯤ ꯍꯟꯅ ꯐꯥꯎꯕ ꯌꯦꯡꯂꯛꯇꯦ꯫ ꯉꯝꯗ ꯉꯝꯗ ꯑꯋꯥꯡꯕ ꯂꯩꯔꯥꯏꯗꯨ ꯀꯥꯗꯨꯅ ꯍꯜꯂꯛꯂꯤ꯫ ꯃꯌꯨꯝ ꯌꯧꯔꯒ ꯏꯃꯨꯡ ꯆꯪꯂꯛꯏ꯫ "ꯇꯣꯝꯕꯤ꯫" "ꯀꯩꯅꯣ?" "ꯏꯃꯨꯡ ꯃꯅꯨꯡꯁꯦ ꯋꯥꯏ ꯑꯝꯇ ꯇꯥꯁꯤꯜꯂꯛꯑꯣ꯫" "ꯑꯩ ꯉꯝꯃꯔꯣꯏ꯫" "ꯑꯗꯨ ꯅꯠꯇ꯭ꯔꯒ ꯏꯪꯈꯣꯜꯗꯒꯤ ꯍꯪꯒꯥꯝ ꯈꯔ ꯃꯜꯂꯛꯑꯣ꯫" "ꯑꯗꯨꯁꯨ ꯉꯝꯃꯣꯏ꯫" "ꯏꯇꯣꯝꯗ ꯇꯧ ꯂꯩꯔꯗꯤ ꯊꯕꯛꯁꯦ ꯂꯣꯏꯔꯔꯣꯏ ꯇꯧꯕꯅꯤ꯫" "ꯑꯩꯉꯣꯟꯗ ꯋꯥ ꯌꯥꯝ ꯉꯥꯡꯉꯛꯀꯅꯨꯀꯣ, ꯅꯪ ꯉꯝꯅꯕ ꯑꯗꯨꯝ ꯇꯧꯖꯧ꯫" "ꯀꯔꯤꯅꯣ? ꯀꯔꯤꯅꯣꯕ ꯉꯥꯡꯅꯔꯤꯗꯣ?" "ꯍꯣ, ꯏꯆꯦꯅ ꯑꯩ ꯊꯕꯛ ꯇꯧꯑꯣꯌꯦ, ꯃꯥꯅ ꯐꯝꯃꯒ ꯂꯩꯒꯦꯌꯦ꯫" "ꯂꯦꯝꯕꯤ, ꯅꯪ ꯐꯨꯔꯛꯑꯣ ꯍꯥꯏꯕ꯭ꯔꯣ? ꯍꯥ? ꯅꯪꯅ ꯌꯨꯝ ꯑꯁꯤꯗ ꯐꯝꯃꯒ ꯂꯩꯕꯒꯤ ꯀꯔꯤ ꯃꯊꯧ ꯇꯥꯒꯦ? ꯊꯕꯛꯁꯦ ꯐꯠ ꯐꯠ ꯌꯥꯎꯁꯤꯜꯂꯨ ꯌꯥꯗꯕ꯭ꯔꯣ? ꯅꯪꯅ ꯃꯤꯉꯣꯟꯗ ꯑꯃꯨꯛ ꯊꯧꯗꯥꯗꯅ ꯂꯩꯔꯤꯗꯨꯕꯨ ꯀꯔꯤꯒꯤꯅꯣꯕ? ꯅꯊꯤꯕꯣꯡ ꯈꯔ ꯆꯥꯔꯤꯗꯣ ꯐꯝꯃꯒ ꯆꯥꯕꯗꯤ ꯌꯥꯔꯣꯏꯅꯦ ꯏꯕꯦꯝꯃ꯫ ꯏꯃꯥ, ꯑꯩꯁꯤꯕꯨ ꯏꯃꯥꯅ ꯄꯣꯛꯇꯕ ꯅꯆꯥꯔꯣ? ꯀꯩꯒꯤꯅꯣ ꯏꯃꯥꯅ ꯑꯩꯕꯨ ꯑꯁꯨꯛ ꯌꯥꯝꯅ ꯅꯨꯡꯁꯤꯕꯤꯗ꯭ꯔꯤꯁꯤꯕꯣ? ꯁꯣꯏꯅꯥꯏꯔꯕꯤ ꯅꯪꯕꯨ ꯀꯅꯥꯅ ꯅꯨꯡꯁꯤꯗꯣꯏꯕ? ꯅꯨꯡꯁꯤꯗꯦ꯫ ꯑꯗꯨꯒ ꯌꯨꯝ ꯑꯁꯤꯗ ꯐꯝꯖꯥ ꯆꯥꯕꯁꯨ ꯌꯥꯔꯣꯏ꯫ ꯏꯃꯨꯡꯁꯤꯒꯤ ꯊꯕꯛ ꯂꯣꯏꯅ ꯇꯧꯒꯗꯕ꯫ ꯏꯃꯨꯡꯁꯤꯒꯤ ꯊꯕꯛ ꯂꯣꯏꯅ ꯇꯧꯒꯗꯕꯅꯤ꯫ ꯂꯦꯝꯕꯤ ꯃꯆꯤꯟ ꯈꯨꯝꯒꯦ ꯇꯧꯏ, ꯑꯗꯨꯕꯨ ꯀꯣꯀꯤꯂꯥ ꯑꯃꯗꯤ ꯇꯣꯝꯕꯤ ꯑꯅꯤ ꯆꯪꯗꯨꯅ ꯐꯨꯕꯤꯔꯝꯃꯤ꯫ ꯍꯥꯏ, ꯍꯧꯖꯤꯛ ꯀꯞꯄꯒ ꯂꯩꯕꯅ ꯀꯥꯟꯅꯔꯣꯏ꯫ ꯏꯃꯨꯡ ꯃꯅꯨꯡꯁꯦ ꯂꯣꯏꯁꯤꯜꯂꯨ, ꯆꯥꯛ ꯉꯟꯅ ꯊꯣꯡꯉꯨ, ꯍꯦꯛ ꯊꯦꯡꯉꯕ ꯅꯥꯇꯩ ꯆꯥꯔꯣꯏ ꯍꯥꯏꯔꯤꯁꯤꯅꯤ꯫ ꯇꯣꯝꯕꯤꯁꯨ ꯐꯦꯠ ꯂꯥꯎꯗꯨꯅ ꯊꯣꯛꯈ꯭ꯔꯦ꯫ ꯂꯦꯝꯕꯤ ꯐꯛꯂꯥꯡꯗ ꯉꯥꯊꯗꯨꯅ ꯀꯞꯂꯝꯃꯤ꯫ ꯀꯣꯀꯤꯂꯥ ꯃꯄꯥꯟꯗꯒꯤ ꯑꯃꯨꯛ ꯆꯪꯂꯛꯂꯒ, "ꯍꯥꯏ, ꯅꯪ ꯑꯗ ꯌꯥꯝꯅ ꯀꯞꯅꯤꯡꯕ꯭ꯔꯥ? ꯍꯥ? ꯌꯥꯝ ꯀꯞꯅꯤꯡꯕ꯭ꯔꯥꯕ ꯅꯪ?" ꯂꯦꯝꯕꯤ ꯃꯈꯣꯡ ꯁꯦꯛ ꯁꯦꯛꯇꯨꯅ ꯏꯃꯨꯡꯒꯤ ꯊꯕꯛ ꯃꯌꯥꯝ ꯂꯣꯏꯁꯤꯟꯅꯕ ꯋꯥꯅ ꯍꯣꯠꯅꯖꯩ꯫ ꯍꯪꯒꯥꯝ ꯄꯣꯂꯥꯡꯗꯨ ꯄꯥꯏꯗꯨꯅ ꯏꯪꯈꯣꯜꯗꯒꯤ ꯍꯪꯒꯥꯝ ꯃꯜꯂꯨꯔꯒ ꯇꯨꯔꯦꯜꯗ ꯑꯃꯨꯛ ꯀꯨꯝꯗꯨꯅ ꯆꯥꯝꯊꯣꯛꯂꯦ꯫ ꯌꯥꯝꯅ ꯋꯥꯅ ꯏꯃꯨꯡꯒꯤ ꯊꯕꯛꯁꯤꯡꯗꯨ ꯂꯣꯏꯁꯤꯜꯂꯒ ꯆꯥꯛ ꯊꯣꯡꯕ ꯂꯣꯏꯁꯤꯜꯂꯛꯇꯨꯅ ꯃꯌꯥꯝꯒꯤ ꯂꯣꯏꯅ ꯊꯤꯔꯤ꯫ ꯂꯦꯝꯕꯤꯒꯤ ꯃꯇꯧꯗꯨ ꯌꯦꯡꯕꯗ ꯑꯗꯨꯛꯀꯤ ꯃꯇꯤꯛ ꯅꯨꯡꯉꯥꯏꯇ꯭ꯔꯕ ꯍꯥꯏꯕꯗꯨ ꯑꯣꯏꯔꯦ꯫ ꯑꯗꯨꯕꯨ ꯏꯃꯨꯡꯒꯤ ꯃꯤꯑꯣꯏꯁꯤꯡꯒꯤ ꯊꯃꯣꯏꯗꯨ ꯅꯨꯡꯅ ꯄꯥꯜꯂꯛꯄ꯭ꯔꯥ ꯈꯪꯗꯦ, ꯑꯣꯠꯂꯤꯕ ꯃꯈꯩ ꯍꯔꯥꯎꯕ ꯅꯨꯡꯉꯥꯏꯕ ꯃꯤ ꯉꯥꯛꯇ ꯑꯣꯏꯅ ꯇꯧꯏ꯫ "ꯏꯃꯥ, ꯇꯣꯝꯕꯤ, ꯁꯅꯥꯊꯣꯏ, ꯆꯥꯛ ꯊꯤꯔꯦ, ꯆꯥꯔꯁꯤ ꯂꯥꯛꯑꯣ꯫" ꯆꯥꯛ ꯆꯥꯕ ꯆꯪꯅꯔꯛꯂꯝꯃꯤ꯫ ꯆꯥꯛ ꯆꯥꯈꯣꯝ ꯑꯃꯅꯤ ꯍꯨꯛꯄꯒ ꯇꯣꯝꯕꯤꯅ, "ꯀꯔꯤ ꯏꯟꯁꯥꯡ ꯈꯨꯍꯥꯎꯇꯅꯣ ꯁꯤꯗꯤ?" "ꯀꯩꯗꯧꯔꯒꯦ? ꯊꯨꯝ ꯌꯥꯛꯑꯕꯣ?" "ꯀꯩꯅꯣ? ꯏꯆꯝ ꯆꯝꯃꯒ ꯏꯁꯤꯡꯒ ꯇꯣꯠꯄꯒ ꯆꯞ ꯃꯥꯟꯅꯔꯤꯁꯤꯕꯣ? ꯀꯅꯥꯅ ꯆꯥꯅꯤꯅ ꯊꯣꯡꯉꯤꯕ ꯏꯟꯁꯥꯡꯅꯣ ꯁꯤꯕꯣ?" "ꯉꯥꯔꯤꯁꯨ ꯑꯃꯠꯇ ꯂꯩꯔꯝꯗ꯭ꯔꯤ꯫ ꯉꯥꯁꯨ ꯉꯁꯤꯗꯤ ꯐꯥꯗꯦ꯫ ꯉꯁꯤꯒꯤ ꯄꯥꯡꯅ ꯄꯥꯡꯅꯕ ꯆꯥꯔꯁꯤ꯫" ꯇꯣꯝꯕꯤ ꯁꯥꯎꯅ ꯂꯦꯝꯕꯤꯒꯤ ꯄꯣꯈꯝꯗꯨ ꯊꯣꯛ ꯎꯞꯊꯣꯛꯏ꯫ "ꯃꯌꯥꯝ ꯆꯥꯕ ꯌꯥꯗꯕ ꯏꯟꯁꯥꯡꯁꯤꯗꯤꯅꯦ, ꯅꯪꯁꯨ ꯆꯥꯔꯨꯅꯨ꯫" ꯁꯅꯥꯊꯣꯏꯅ, "ꯀꯩꯅꯣ ꯆꯦ ꯇꯣꯝꯕꯤ, ꯑꯗꯨꯝ ꯆꯥꯕ ꯌꯥꯔꯤꯕ ꯏꯟꯁꯥꯡꯁꯤꯕꯨ ꯑꯗꯨꯃꯥꯏꯅ ꯇꯧꯔꯤꯗꯣ ꯀꯩꯒꯤꯅꯣ? ꯅꯪꯅ ꯅꯣꯡꯃꯇ ꯊꯣꯡꯕꯁꯨ ꯅꯠꯇꯕ, ꯑꯁꯨꯛ ꯍꯥꯎꯔꯤꯕ ꯏꯟꯁꯥꯡꯁꯤꯕꯨ ꯅꯪ ꯆꯥꯅꯤꯡꯗ꯭ꯔꯗꯤ ꯆꯥꯔꯨꯅꯨ ꯌꯥꯗ꯭ꯔꯣ? ꯏꯆꯦꯒꯤ ꯆꯥꯛꯇꯨ ꯑꯃꯨꯛ ꯎꯞꯊꯣꯛꯏ ꯀꯩꯒꯤꯅꯣ?" "ꯍꯦ ꯑꯉꯥꯡ, ꯅꯪ ꯍꯩꯄꯥ ꯁꯥꯔꯛꯀꯅꯨ, ꯇꯥꯅꯤꯡꯗꯦ꯫" "ꯅꯪꯗ ꯁꯤꯈ꯭ꯔꯣꯅꯦꯍꯦ! ꯅꯪꯅ ꯏꯃꯨꯡꯁꯤꯗ ꯂꯩꯔꯤꯈꯩ ꯏꯃꯨꯡꯁꯦ ꯏꯪꯅ ꯂꯩꯕ ꯐꯪꯉꯔꯣꯏ, ꯍꯦ ꯈꯣꯡꯇꯦꯛꯄꯤ!" ꯁꯅꯥꯊꯣꯏꯅ, "ꯏꯃꯥ, ꯏꯆꯦꯁꯤꯕꯨ ꯅꯪꯅ ꯄꯣꯛꯄ ꯅꯠꯇꯕ꯭ꯔꯣ? ꯀꯩꯒꯤꯅꯣ ꯅꯪꯅ ꯏꯆꯦꯁꯤꯗ ꯊꯤꯅ ꯊꯤꯅ ꯉꯥꯡꯉꯤꯁꯤꯕꯣ?" "ꯑꯩꯅ ꯄꯣꯛꯄꯅꯦ, ꯑꯗꯨ ꯑꯣꯏꯔꯁꯨꯅꯦ ꯑꯩ ꯃꯥꯕꯨ ꯅꯨꯡꯁꯤꯗꯦ꯫ ꯐꯤꯕꯝꯁꯤꯗ ꯑꯩꯅꯦ ꯂꯩꯀꯥꯏꯒꯤ ꯃꯃꯥꯡꯗ ꯏꯀꯥꯏꯖꯩꯌꯦ, ꯍꯣ ꯏꯀꯥꯏꯖꯩꯌꯦ꯫" "ꯑꯗꯣ ꯏꯆꯦꯅ ꯑꯣꯏꯅꯤꯡꯗꯅ ꯐꯤꯕꯝꯁꯤ ꯑꯣꯏꯕꯗꯤ ꯅꯠꯇꯦꯗꯅ?" "ꯑꯣꯏꯒꯦꯔꯥ ꯑꯣꯏꯔꯣꯏꯔꯥ, ꯑꯩ ꯃꯥꯒꯤ ꯃꯁꯛꯁꯤ ꯁꯨꯡꯌꯦꯡ ꯍꯦꯛ ꯌꯦꯡꯅꯤꯡꯗꯦ ꯍꯥꯏꯔꯤꯁꯤꯅꯤ꯫ ꯆꯥꯛꯀꯁꯦ ꯅꯣꯏ ꯆꯥꯍꯧꯔꯣꯁꯦ꯫" ꯍꯥꯏꯔꯒ ꯏꯁꯤꯡ ꯖꯣꯔ ꯍꯩꯖꯤꯟꯗꯨꯅ ꯊꯅꯝꯃꯤ꯫ ꯁꯅꯥꯊꯣꯏꯅ, "ꯆꯦ, ꯁꯦ, ꯑꯩꯒꯤꯁꯤꯗ ꯈꯔ ꯆꯥꯃꯤꯟꯅꯔꯁꯤ꯫ ꯂꯤꯟ ꯑꯅꯤꯁꯦ ꯆꯥꯗ꯭ꯔꯁꯨ ꯇꯣꯛꯁꯅꯨ꯫" "ꯁꯅꯥꯊꯣꯏ, ꯑꯩ ꯆꯥꯅꯤꯡꯗ꯭ꯔꯦ꯫ ꯅꯪ ꯆꯥꯊꯣꯛꯑꯣ꯫ ꯆꯥꯏꯔꯤꯕ ꯃꯌꯥꯝꯁꯦ ꯏꯆꯦ ꯑꯝꯇ ꯂꯣꯏꯁꯤꯟꯕ ꯍꯧꯔꯛꯀꯦ꯫" "ꯏꯆꯦ, ꯁꯦ, ꯈꯔ ꯆꯥꯃꯤꯟꯅꯁꯦꯕ꯫ ꯏꯇꯣꯝꯇ ꯆꯥꯕꯗꯣ ꯅꯨꯡꯉꯥꯏꯇꯤꯌꯦ꯫" "ꯅꯪ ꯆꯥꯊꯣꯛꯑꯣ, ꯏꯆꯦ ꯆꯥꯅꯤꯡꯗ꯭ꯔꯦ ꯍꯥꯏꯕ, ꯁꯅꯥꯊꯣꯏ꯫" "ꯑꯗꯨꯏꯗꯤ ꯑꯩꯁꯨ ꯆꯥꯔꯔꯣꯏꯒꯦ꯫" ꯂꯦꯝꯕꯤ ꯃꯧꯄ꯭ꯋꯥ ꯅꯨꯡꯉꯥꯏꯔꯔꯣꯏ ꯈꯟꯗꯨꯅ ꯈꯖꯤꯛꯇꯤ ꯆꯥꯔꯦ꯫ ꯆꯥꯛꯈꯨꯝꯗ ꯆꯥꯏꯔꯤꯕ ꯃꯌꯥꯝꯗꯨ ꯁꯅꯥꯊꯣꯏꯒ ꯇꯧꯔꯒ ꯂꯣꯏꯁꯤꯟꯃꯤꯟꯅꯔꯝꯃꯤ꯫ ꯊꯕꯛ ꯂꯣꯏꯅ ꯂꯣꯏꯁꯤꯟꯕ ꯂꯣꯏꯔꯒ ꯂꯦꯝꯕꯤ ꯀꯥꯗ ꯆꯪꯂꯛꯄꯅꯤ꯫ ꯇꯣꯝꯕꯤꯅ ꯃꯥꯒꯤ ꯇꯨꯝꯐꯝ ꯊꯥꯔꯤꯕ ꯐꯃꯨꯡ ꯑꯗꯨ ꯍꯧꯒꯠꯇꯨꯅ ꯊꯅꯝꯃꯤ꯫ "ꯇꯣꯝꯕꯤ, ꯀꯩꯅꯣ ꯅꯪꯅ ꯇꯧꯔꯤꯁꯤꯕꯣ? ꯀꯗꯥꯏꯗꯅꯣꯃ ꯇꯨꯝꯃꯨꯆꯣ, ꯁ꯭ꯋꯥꯏꯗ ꯇꯨꯝꯃꯛꯀꯅꯨ꯫" "ꯅꯪꯕꯨ ꯉꯥꯎꯔꯕ꯭ꯔꯣ ꯇꯣꯝꯕꯤ? ꯍꯧꯖꯤꯛꯄꯨ ꯑꯩ ꯀꯥꯏꯗ ꯑꯃꯨꯛ ꯇꯨꯝꯃꯨꯆꯣ ꯍꯥꯏꯔꯤꯅꯣ?" "ꯁ꯭ꯋꯥꯏꯗ ꯋꯥ ꯌꯥꯝ ꯉꯥꯡꯉꯛꯀꯅꯨꯀꯣ, ꯆꯩ ꯆꯥꯅꯤꯡꯗ꯭ꯔꯗꯤ꯫" "ꯇꯣꯝꯕꯤ, ꯑꯩꯁꯦ ꯅꯆꯦꯅꯤ꯫ ꯋꯥ ꯉꯥꯡꯕꯗ ꯈꯔ ꯈꯔ ꯌꯦꯡꯉꯒ ꯉꯥꯡꯉꯨꯅꯦ ꯅꯪꯕꯣ꯫" "ꯀꯔꯤꯒꯤ ꯏꯆꯦ? ꯅꯪꯗꯤꯅꯦ ꯃꯤꯅꯥꯏꯅꯦ ꯃꯤꯅꯥꯏ꯫" "ꯇꯣꯝꯕꯤ, ꯍꯦꯔꯥ, ꯅꯪ ꯅꯆꯤꯟ ꯌꯥꯝ ꯈꯨꯝꯅꯤꯡ ꯃꯥꯜꯂꯦ꯫ ꯑꯗꯨꯗꯤ꯫" ꯍꯥꯏꯔꯒ ꯂꯦꯝꯕꯤꯗ ꯃꯐꯝ ꯃꯔꯥꯡ ꯈꯪꯗ ꯐꯨꯔꯝꯃꯤ꯫ ꯂꯦꯝꯕꯤ ꯃꯈꯣꯡ ꯅꯥꯝꯃ ꯌꯥꯗꯕꯅꯤꯅ ꯃꯅꯥꯎꯅ ꯐꯨꯔꯤꯗꯨ ꯃꯈꯨꯠ ꯍꯟꯕꯁꯨ ꯉꯝꯗꯦ꯫ ꯀꯥꯆꯤꯟꯗꯨꯗ ꯅꯝꯁꯤꯜꯂꯒ ꯐꯨꯔꯤꯕꯗꯨ ꯇꯨꯃꯤꯟ ꯆꯩꯅꯥ ꯈꯥꯡꯂꯒ ꯂꯩꯔꯝꯃꯤ꯫ "ꯍꯥꯏ ꯍꯥꯏ, ꯀꯩꯗꯧꯅꯔꯦ ꯑꯍꯤꯡꯁꯤꯗ? ꯀꯩꯗꯧꯅꯔꯒꯦ ꯅꯣꯏꯕꯣ?" "ꯏꯃꯥ, ꯃꯁꯤ ꯍꯥꯠꯀꯦꯒ ꯍꯥꯠꯇꯣꯛꯈ꯭ꯔꯣ꯫ ꯑꯩꯉꯣꯟꯗ ꯌꯥꯝ ꯌꯦꯠꯂꯦ꯫ ꯇꯨꯝꯐꯝ ꯆꯥꯐꯝ ꯑꯃꯠꯇ ꯈꯪꯗꯦ꯫ ꯃꯥ ꯍꯦꯛ ꯂꯩꯔꯤꯈꯩꯅꯦ ꯑꯩ ꯅꯨꯡꯉꯥꯏꯐꯝꯒ ꯑꯝꯇ ꯈꯪꯉꯔꯣꯏ꯫" ꯀꯣꯀꯤꯂꯥ ꯋꯥꯈꯜ ꯈꯟꯊꯗ ꯂꯦꯝꯕꯤꯕꯨ ꯐꯨꯕ ꯍꯧꯔꯛꯏ꯫ "ꯃꯁꯤ ꯈꯪꯅꯤ ꯅꯪ, ꯂꯥꯎ!" ꯍꯥꯏꯔꯒ ꯃꯁꯝꯗꯣ ꯄꯥꯏꯗꯨꯅ ꯆꯤꯡꯂꯒ ꯊꯣꯡꯖꯤꯟꯗꯒꯤ ꯂꯥꯛꯇꯅ ꯏꯟꯊꯣꯛꯈꯤꯔꯝꯃꯤ꯫ "ꯁꯤꯗ ꯇꯨꯝꯃꯣ!" ꯍꯥꯏꯔꯒ ꯊꯣꯡ ꯂꯣꯟꯁꯤꯜꯂꯝꯃꯤ꯫ "ꯏꯃꯥ, ꯊꯣꯡꯁꯦ ꯑꯝꯇ ꯍꯥꯡꯉꯣ ꯏꯃꯥ! ꯇꯣꯝꯕꯤ, ꯁꯅꯥꯊꯣꯏ, ꯁꯦ ꯊꯣꯡꯁꯦ ꯑꯝꯇ ꯍꯥꯡꯉꯣ! ꯑꯩ ꯃꯄꯥꯟꯗ ꯂꯩꯕꯁꯤ ꯌꯥꯝꯅ ꯏꯪꯉꯦ꯫ ꯁꯅꯥꯊꯣꯏ, ꯊꯣꯡꯁꯦ ꯑꯝꯇ ꯍꯥꯡꯉꯣ!" "ꯍꯥꯏ, ꯇꯨꯃꯤꯟ ꯂꯩꯌꯨ! ꯇꯨꯝꯕ ꯌꯥꯗꯦꯀꯣ! ꯋꯥ ꯌꯥꯝ ꯉꯥꯡꯂꯛꯀꯅꯨ!" "ꯏꯃꯥ, ꯊꯣꯡꯁꯦ ꯑꯝꯇ ꯍꯥꯡꯗꯣꯛꯄꯤꯌꯣ!" ꯀꯣꯀꯤꯂꯥ ꯊꯣꯡ ꯍꯥꯡꯗꯣꯛꯂꯒ ꯑꯃꯨꯛꯁꯨ ꯐꯨꯔꯝꯃꯤ꯫ ꯇꯨꯃꯤꯟꯅ ꯂꯩꯌꯨꯗꯤ ꯂꯩꯌꯨꯗꯅ꯫ ꯅꯪ ꯋꯥ ꯑꯃꯇ ꯍꯦꯛ ꯉꯥꯡꯂꯛꯄꯗ ꯑꯩꯅ ꯀꯩꯗꯧꯔꯛꯀꯦ ꯌꯦꯡꯉꯨ ꯅꯪ꯫" ꯍꯥꯏꯔꯝꯂꯒ ꯑꯃꯨꯛ ꯊꯣꯡ ꯂꯣꯟꯁꯤꯟꯗꯨꯅ ꯆꯪꯈ꯭ꯔꯦ꯫ "ꯑꯩꯅ ꯀꯔꯤ ꯂꯥꯜꯂꯨꯕꯒꯤꯅꯣ ꯑꯁꯨꯛ ꯋꯥꯕ ꯆꯩꯔꯥꯛ ꯐꯪꯉꯤꯁꯤꯕꯣ? ꯑꯩ ꯍꯤꯡꯅꯤꯡꯕ ꯐꯥꯎꯗ꯭ꯔꯦ꯫ ꯏꯃꯥ, ꯅꯪ ꯊꯃꯣꯏ ꯌꯥꯝ ꯀꯟꯃꯜꯂꯤ꯫ ꯍꯦꯛ ꯄꯣꯛꯆꯕꯤ ꯅꯆꯥ ꯑꯩꯕꯨ ꯐꯤꯕꯝ ꯆꯥꯗꯦ ꯍꯥꯏꯗꯨꯅ ꯑꯁꯨꯛ ꯊꯤꯅ ꯑꯣꯠꯄ꯫ ꯁꯤꯕꯨ ꯑꯩꯅ ꯑꯣꯏꯅꯤꯡꯅ ꯑꯣꯏꯈꯤꯕ ꯐꯤꯕꯝꯂꯣ, ꯏꯃꯥ? ꯃꯄꯣꯛ ꯃꯄꯣꯛ ꯈꯨꯗꯤꯡꯗ ꯅꯪꯒꯨꯝꯕꯤꯗꯤ ꯏꯃꯥ ꯑꯣꯏꯅ ꯊꯦꯡꯅꯗꯕ ꯑꯣꯏꯖꯒꯦꯀꯣ꯫ ꯇꯣꯝꯕꯤ, ꯅꯪꯁꯨ ꯏꯅꯥꯎ ꯑꯣꯏꯅ ꯑꯃꯨꯛ ꯍꯟꯅ ꯊꯦꯡꯅꯒꯨꯝꯁꯤ꯫ ꯄꯨꯟꯁꯤ ꯆꯨꯞꯄ ꯅꯨꯡꯉꯥꯏꯅꯗꯤ ꯂꯩꯕ ꯉꯝꯕ ꯑꯣꯏꯌꯨꯀꯣ, ꯏꯆꯦꯒꯤ ꯏꯕꯦꯝꯃ꯫" ꯂꯦꯝꯕꯤ ꯏꯪꯈ꯭ꯔꯕ ꯏꯪꯊꯝꯊꯥꯒꯤ ꯃꯇꯝ ꯑꯁꯤꯗ ꯁꯦꯠꯂꯤꯕ ꯃꯐꯤ ꯃꯔꯣꯜꯗꯨ ꯅꯠꯇꯅ ꯑꯇꯣꯞꯄ ꯑꯍꯦꯟꯕ ꯀꯔꯤꯁꯨ ꯌꯥꯎꯗ ꯃꯥꯡꯒꯣꯜ ꯀꯥꯆꯤꯟ ꯑꯃꯗ ꯇꯥꯁꯤꯟꯗꯨꯅ ꯐꯝꯂꯒ ꯀꯞꯂꯤ꯫ ꯑꯍꯤꯡ ꯈꯔ ꯊꯦꯡꯖꯤꯜꯂꯛꯂꯕ ꯃꯇꯝ ꯑꯗꯨꯗ ꯊꯣꯡꯖꯥꯎꯗꯨ ꯇꯞꯅ ꯍꯥꯡꯗꯨꯅ ꯁꯅꯥꯊꯣꯏ ꯊꯣꯛꯂꯛꯏ꯫ "ꯏꯆꯦ, ꯁꯅꯥꯊꯣꯏ, ꯂꯥꯛꯑꯣ, ꯏꯃꯨꯡ ꯆꯪꯉꯁꯤ, ꯏꯪꯕꯅ ꯂꯣꯏꯔꯝꯂꯅꯤ꯫" "ꯏꯃꯥꯅ ꯑꯃꯨꯛ ꯉꯥꯡꯕꯤꯅꯤ, ꯅꯪ ꯆꯪꯉꯣ ꯁꯅꯥꯊꯣꯏ꯫" "ꯂꯥꯛꯑꯣ ꯏꯆꯦ, ꯑꯩꯒꯤ ꯀꯥꯗ ꯇꯨꯝꯃꯨ ꯂꯥꯛꯑꯣ꯫ ꯁꯦ, ꯁꯤꯗ ꯁꯨꯝ ꯂꯩꯔꯗꯤ ꯏꯪꯕꯅ ꯅꯥꯔꯛꯑꯅꯤꯌꯦ꯫" "ꯁꯅꯥꯊꯣꯏ, ꯅꯪ ꯆꯪꯉꯣ꯫ ꯏꯃꯥꯅ ꯑꯃꯨꯛ ꯇꯥꯈ꯭ꯔꯕꯗꯤ ꯅꯪꯕꯨ ꯁꯣꯏꯗꯅ ꯐꯨꯕꯤꯔꯅꯤ꯫" "ꯐꯨꯅꯤꯡ ꯐꯨꯖꯁꯅꯨ꯫ ꯆꯪꯉꯁꯤ ꯂꯥꯛꯑꯣ ꯏꯆꯦ꯫ ꯁꯨꯝ ꯂꯦꯞꯄꯁꯤ ꯌꯥꯝ ꯏꯪꯉꯦꯕ꯫ ꯂꯥꯛꯑꯣ ꯏꯆꯦ꯫" ꯁꯅꯥꯊꯣꯏꯅ ꯃꯆꯦꯕꯨ ꯁꯧꯕꯤꯔꯒ ꯃꯥꯒꯤ ꯀꯥꯗ ꯄꯨꯁꯤꯟꯗꯨꯅ ꯇꯨꯝꯍꯜꯂꯤ꯫ ꯁꯅꯥꯊꯣꯏꯒꯤ ꯐꯃꯨꯡꯗꯣ ꯑꯗꯨꯝ ꯆꯥꯎꯕꯅ ꯃꯆꯤꯟ ꯃꯧꯄ꯭ꯋꯥ ꯇꯨꯝꯕꯗ ꯏꯀꯣꯝ ꯀꯣꯝꯅ ꯆꯜꯂꯤ꯫ ꯑꯁꯨꯝꯅ ꯅꯨꯃꯤꯠ ꯈꯔꯅꯤ ꯑꯃꯁꯨ ꯍꯧꯖꯤꯟꯈ꯭ꯔꯦ꯫ ꯂꯦꯝꯕꯤ ꯃꯈꯣꯡ ꯁꯣꯏꯅꯥꯏꯖꯔꯕꯁꯨ ꯃꯁꯛ ꯃꯇꯧꯗꯤ ꯌꯥꯝꯅ ꯐꯖꯩ꯫ ꯑꯗꯨꯅ ꯇꯨꯔꯦꯜ ꯋꯥꯡꯃꯒꯤ ꯅꯨꯄꯥꯁꯤꯡ ꯑꯃꯗꯤ ꯃꯈꯣꯏ ꯈꯨꯜꯒꯤ ꯅꯨꯄꯥꯁꯤꯡꯅꯁꯨ ꯉꯥꯎꯅꯔꯝꯃꯤ꯫ ꯂꯦꯝꯕꯤ ꯇꯨꯔꯦꯜꯗ ꯏꯁꯤꯡ ꯁꯣꯛꯇꯨꯅ ꯂꯩꯔꯤ꯫ ꯇꯟꯖꯥ ꯑꯗꯨꯗ ꯇꯨꯔꯦꯜ ꯋꯥꯡꯃꯗꯒꯤ ꯅꯨꯄꯥ ꯈꯔꯅ ꯃꯥꯕꯨ ꯌꯦꯡꯗꯨꯅ ꯂꯛꯅꯔꯛꯏ꯫ "ꯂꯩꯁꯥꯕꯤ, ꯅꯁꯛ ꯌꯥꯝ ꯐꯖꯩꯀꯣ, ꯀꯩ ꯃꯤꯡ ꯀꯧꯒꯦ?" ꯂꯦꯝꯕꯤ ꯈꯨꯝꯗ ꯇꯨꯃꯤꯟ ꯏꯁꯤꯡꯗꯣ ꯁꯣꯛꯂꯤ꯫ ꯃꯌꯥꯝꯗꯨꯒꯤ ꯃꯔꯛꯇ ꯂꯦꯝꯕꯤꯕꯨ ꯌꯥꯝꯅ ꯅꯨꯡꯁꯤꯖꯕ ꯃꯈꯣꯏ ꯈꯨꯜꯒꯤ ꯅꯨꯄꯥ ꯑꯗꯨꯁꯨ ꯌꯥꯎꯏ꯫ ꯂꯦꯝꯕꯤꯕꯨ ꯃꯃꯤꯠ ꯀꯨꯞꯇ ꯌꯦꯡꯗꯨꯅ ꯂꯩꯔꯝꯃꯤ꯫ ꯂꯦꯝꯕꯤ ꯃꯈꯣꯡꯗꯨꯒ ꯅꯨꯄꯥ ꯃꯌꯥꯝꯗꯨꯒꯤ ꯃꯃꯥꯡꯗ ꯏꯀꯥꯏꯕꯅ ꯍꯧꯒꯠꯇꯨꯅ ꯆꯠꯄ ꯉꯝꯗ꯭ꯔꯦ꯫ ꯂꯦꯝꯕꯤ ꯅꯨꯄꯥ ꯅꯍꯥꯅ ꯑꯁꯨꯝꯅ ꯇꯧꯕꯁꯤ ꯀꯌꯥꯁꯨ ꯍꯩꯅꯗꯦ꯫ ꯑꯗꯨꯒ ꯃꯥ ꯅꯨꯄꯥ ꯀꯅꯥꯗꯁꯨ ꯍꯟꯅ ꯌꯦꯡꯗꯕꯅꯤ꯫ ꯃꯈꯣꯡ ꯑꯗꯨꯅ ꯀꯔꯤꯁꯨ ꯇꯧꯔꯝꯗꯕ ꯑꯣꯏꯔꯕꯗꯤ ꯉꯁꯥꯏꯅ ꯏꯁꯤꯡꯗꯨ ꯁꯣꯛꯂꯒ ꯍꯧꯒꯠꯇꯨꯅ ꯀꯥꯔꯝꯂꯅꯤ꯫ ꯑꯗꯨꯕꯨ ꯐꯤꯕꯝ ꯆꯥꯗꯕ ꯑꯗꯨꯅ ꯃꯌꯥꯝ ꯃꯃꯥꯡꯗ ꯍꯧꯒꯠꯄꯁꯨ ꯏꯀꯥꯏꯕꯅꯤ꯫ "ꯀꯩ ꯃꯤꯡ ꯀꯧꯒꯦꯕ? ꯑꯝꯇ ꯍꯥꯏꯔꯝꯃꯣ ꯐꯖꯕꯤ꯫" ꯇꯧꯔꯤꯕ ꯃꯇꯧꯗꯨ ꯇꯣꯝꯕꯤꯅ ꯎꯔꯦ꯫ "ꯏꯃꯥ! ꯍꯣ ꯏꯃꯥ!" "ꯍꯩ, ꯀꯩꯗꯧꯔꯒꯦ ꯅꯪꯅ ꯑꯃꯨꯛ ꯂꯥꯛ ꯂꯥꯛꯇꯅ ꯀꯧꯏꯗꯨꯕꯣ?" "ꯍꯣ, ꯈꯣꯡꯇꯦꯛꯄꯤ ꯑꯁꯦ ꯏꯁꯤꯡ ꯁꯣꯛꯂꯨꯆꯣ ꯍꯥꯏꯔꯒ ꯅꯨꯄꯥꯁꯤꯡꯁꯤꯒ ꯏꯔꯥꯡ ꯇꯧꯗꯅ ꯂꯩꯔꯦ꯫" ꯀꯣꯀꯤꯂꯥ ꯇꯨꯔꯦꯜ ꯂꯩꯔꯥꯏꯗ ꯂꯦꯞꯄꯒ, "ꯍꯥꯏ, ꯂꯦꯝꯕꯤ! ꯀꯩꯗꯧꯔꯤꯅꯣ ꯅꯪ ꯑꯗꯥ? ꯌꯥꯝ ꯊꯨꯅ ꯀꯥꯔꯧ ꯂꯥꯛꯑꯣ ꯅꯪ!" ꯅꯨꯄꯥꯁꯤꯡꯗꯨꯁꯨ, "ꯑꯦ, ꯀꯩꯅꯣꯝꯅꯦꯍꯦ" ꯍꯥꯏꯔꯒ ꯇꯨꯃꯤꯟ ꯇꯨꯃꯤꯟ ꯆꯠꯅꯈ꯭ꯔꯦ꯫ ꯂꯦꯝꯕꯤꯕꯨ ꯌꯥꯝꯅ ꯅꯨꯡꯁꯤꯖꯕ ꯃꯈꯣꯏ ꯈꯨꯜꯒꯤ ꯅꯨꯄꯥ ꯑꯗꯨꯗꯤ ꯃꯌꯥꯝ ꯆꯦꯟꯕꯗꯨꯗ ꯌꯥꯎꯈꯤꯗꯦ꯫ ꯇꯨꯃꯤꯟ ꯒꯨꯜꯃꯣꯍꯣꯔ ꯃꯈꯣꯡ ꯑꯗꯨꯗ ꯂꯦꯞꯇꯨꯅ ꯂꯩ꯫ ꯂꯦꯝꯕꯤ ꯀꯅꯥꯕꯨ ꯍꯟꯅ ꯌꯦꯡꯗ ꯁꯅꯥꯕꯨꯜꯗꯣ ꯄꯥꯏꯔꯒ ꯀꯥꯅꯅꯕ ꯍꯣꯠꯅꯕꯅꯤ꯫ ꯂꯥꯏꯕꯛꯅ ꯊꯤꯔꯤꯁꯨ ꯆꯩꯁꯨꯗꯨ ꯅꯝꯕꯗ ꯃꯐꯝ ꯆꯥꯍꯧꯗ ꯁꯅꯥꯕꯨꯜꯅꯦ ꯀꯩꯅꯦ ꯊꯣꯡꯒ꯭ꯔꯥ ꯑꯗꯨꯗ ꯎꯞꯁꯤꯟꯗꯨꯅ ꯇꯥꯔꯝꯃꯤ꯫ ꯃꯈꯨꯠꯇꯒꯤ ꯆꯩꯁꯨꯗꯨ ꯇꯨꯔꯦꯜ ꯃꯅꯨꯡꯗ ꯇꯥꯁꯤꯟꯈ꯭ꯔꯦ꯫ ꯁꯅꯥꯕꯨꯜꯗꯨꯃꯗꯤ ꯃꯈꯨꯠ ꯑꯣꯏ ꯊꯪꯕꯗꯨꯅ ꯌꯥꯟꯗꯨꯅ ꯂꯩꯔꯦ꯫ ꯇꯧꯔꯤꯕ ꯃꯇꯧꯗꯨ ꯀꯣꯀꯤꯂꯥ ꯑꯃꯗꯤ ꯇꯣꯝꯕꯤꯁꯨ ꯎꯔꯤꯕꯅꯤ꯫ ꯑꯗꯨꯕꯨ ꯎꯁꯤꯟꯅꯗ ꯍꯟꯅ ꯌꯦꯡꯂꯝꯗ ꯐꯦꯠ ꯍꯥꯏꯗꯣꯛꯇꯨꯅ ꯆꯪꯈꯤꯔꯝꯃꯤ꯫ ꯂꯥꯞꯇꯛꯅ ꯁꯅꯥꯔꯩ ꯍꯤ ꯍꯣꯟꯗꯨꯅ ꯂꯥꯛꯄꯅꯤ꯫ "ꯑꯦ, ꯀꯩꯅꯣ, ꯂꯦꯝꯕꯤꯍꯣꯏꯒꯤ ꯊꯣꯡꯒ꯭ꯔꯥꯗ ꯀꯅꯥꯅꯣ ꯎꯞꯁꯤꯜꯂ ꯂꯩꯔꯤꯁꯤꯅ? ꯂꯦꯝꯕꯤ ꯅꯠꯇ꯭ꯔꯅꯦ ꯁꯤꯕꯣ?" ꯁꯅꯥꯔꯩ ꯄꯥꯈꯠ ꯄꯥꯈꯠꯅ ꯍꯤꯗꯨ ꯌꯥꯡꯅ ꯍꯦꯛꯇ ꯍꯣꯟꯖꯤꯜꯂꯛꯏ, ꯑꯗꯨꯒ ꯂꯦꯝꯕꯤꯍꯣꯏꯒꯤ ꯍꯤꯗꯦꯟ ꯊꯥꯐꯝ ꯑꯗꯨꯗ ꯍꯤꯗꯨ ꯅꯤꯡꯊꯤꯅ ꯀꯤꯁꯤꯜꯂꯒ ꯊꯅꯝꯂꯒ ꯀꯨꯝꯊꯔꯛꯏ꯫ "ꯂꯦꯝꯕꯤ! ꯂꯦꯝꯕꯤ! ꯀꯩꯅꯣ ꯇꯧꯔꯤꯗꯨꯕꯣ? ꯁꯦ, ꯁꯦ, ꯇꯞꯅ ꯍꯧꯒꯠꯁꯤꯁꯦ꯫" ꯁꯅꯥꯔꯩꯅ ꯂꯦꯝꯕꯤꯕꯨ ꯇꯞꯅ ꯍꯧꯒꯠꯄꯤꯗꯨꯅ ꯃꯥꯅ ꯁꯝꯗꯨꯅ ꯀꯪꯐꯥꯜꯗ ꯅꯤꯡꯊꯤꯅ ꯐꯝꯍꯜꯂꯦ꯫ "ꯀꯃꯥꯏ ꯇꯧꯔꯤꯅꯣ?" "ꯑꯩꯁꯨ ꯈꯪꯍꯧꯗ꯭ꯔꯦ ꯁꯅꯥꯔꯩ꯫ ꯏꯃꯥꯅ ꯀꯧꯔꯦꯅ ꯄ꯭ꯔꯞ ꯄ꯭ꯔꯞ ꯀꯥꯒꯦ ꯇꯧꯔꯨꯕꯗ ꯆꯩꯁꯨꯗꯣ ꯃꯐꯝ ꯆꯥꯅ ꯉꯥꯛꯄ ꯉꯝꯍꯧꯗ꯭ꯔ ꯃꯥꯜꯂꯦ꯫" "ꯆꯩꯁꯨꯗꯤ?" "ꯃꯈꯥꯗ ꯇꯥꯁꯤꯟꯈ꯭ꯔꯦ꯫" "ꯅꯣꯏꯒꯤ ꯁ꯭ꯋꯥꯏꯒꯤ ꯇꯨꯔꯦꯜ ꯂꯩꯔꯥꯏꯁꯦ ꯅꯨꯄꯥꯒꯤ ꯆꯤꯔꯥꯏ ꯍꯥꯏꯖꯤꯟꯈꯩ ꯇꯥꯡꯕꯗꯧꯅ ꯍꯥꯏꯖꯤꯟꯈꯩ ꯍꯦꯛ ꯂꯨꯕꯅꯤ꯫" ꯂꯦꯝꯕꯤ ꯅꯣꯛꯐꯦꯠ ꯇꯧꯅ, "ꯅꯪꯁꯨꯕ, ꯂꯩꯔꯥꯏꯁꯦ ꯆꯞ ꯌꯨꯡꯊꯕꯩꯅꯦ꯫" "ꯑꯗꯨꯅꯦ ꯍꯥꯏꯁꯦ, ꯁꯤꯗ ꯐꯝꯃꯨꯀꯣ, ꯑꯩ ꯏꯔꯨꯞꯂꯒ ꯊꯤꯔꯛꯀꯦ꯫" "ꯅꯪ ꯂꯣꯏ ꯆꯣꯠꯂꯅꯤꯌꯦ꯫" "ꯁꯖꯤꯛ ꯐꯥꯜꯂꯨꯕꯩ ꯍꯥꯟꯅꯗꯩ ꯆꯣꯠꯂꯁꯤꯗꯤ ꯀꯩꯝ ꯇꯧꯔꯣꯏ, ꯇꯨꯃꯤꯟ ꯐꯝꯃꯨꯁꯦ꯫" ꯍꯥꯏꯔꯒ ꯁꯅꯥꯔꯩꯗꯨ ꯏꯁꯤꯡ ꯃꯅꯨꯡꯗ ꯆꯣꯡꯊꯈ꯭ꯔꯦ꯫ ꯏꯔꯨꯞꯇꯨꯅ ꯆꯩꯁꯨꯗꯨ ꯊꯤꯔꯒ ꯂꯧꯈꯠꯇꯨꯅ ꯑꯃꯨꯛ ꯐꯥꯎꯒꯠꯂꯛꯏ꯫ "ꯁꯦ, ꯇꯞꯅ ꯀꯥꯔꯣ꯫ ꯅꯆꯤꯟꯗꯨꯁꯨ ꯂꯣꯏ ꯇꯠꯂꯦ꯫ ꯑꯩ ꯏꯁꯤꯡꯁꯦ ꯄꯨꯈꯠꯄꯤꯔꯛꯑꯒꯦ꯫ ꯇꯨꯅꯤꯀꯣ, ꯇꯞꯅ ꯇꯞꯅ ꯌꯦꯡꯉꯣ꯫" ꯂꯦꯝꯕꯤ ꯁꯅꯥꯔꯩꯒꯤ ꯃꯥꯡ ꯊꯥꯗꯨꯅ ꯇꯞꯅ ꯀꯥꯔꯛꯂꯦ꯫ ꯁꯅꯥꯔꯩꯅ ꯁꯅꯥꯕꯨꯜꯗꯨ ꯄꯨꯕꯤꯗꯨꯅ ꯀꯥꯃꯤꯟꯅꯔꯛꯏ꯫ ꯃꯥꯡꯒꯣꯜꯗ ꯀꯣꯀꯤꯂꯥ ꯐꯝꯗꯨꯅ ꯂꯩꯔꯝꯃꯤ꯫ ꯍꯩꯃꯥ, ꯁꯅꯥꯔꯩ, ꯀꯔꯤ ꯇꯧꯔꯦ? ꯅꯐꯤ ꯅꯔꯣꯜꯒ ꯂꯣꯏ ꯆꯣꯠꯂꯗꯤ? ꯀꯣꯀꯤꯂꯥ ꯂꯣꯏꯅ ꯎꯔꯤꯕꯅꯤ, ꯈꯪꯗꯕ ꯁꯥꯔꯒ ꯍꯪꯂꯤꯕꯅꯤ꯫ ꯁꯅꯥꯔꯩꯁꯨ ꯀꯣꯀꯤꯂꯥꯕꯨ ꯅꯨꯡꯁꯤꯗꯕꯅ ꯈꯣꯟ ꯈꯖꯤꯛ ꯍꯥꯎꯇꯅ ꯈꯨꯝꯂꯛꯏ꯫ ꯏꯅꯦ, ꯏꯔꯨꯖꯗꯕ ꯀꯨꯏꯔꯦꯅ ꯏꯅꯦꯍꯣꯏꯒꯤ ꯇꯨꯔꯦꯜ ꯃꯄꯥꯟꯁꯤꯗ ꯏꯔꯨꯞꯄꯤ ꯉꯥꯏꯍꯥꯛ ꯁꯥꯟꯅꯔꯨꯕꯗ ꯂꯣꯏ ꯆꯣꯠꯊꯣꯛꯈ꯭ꯔꯦ꯫ ꯏꯍꯦ, ꯑꯃꯨꯛ ꯅꯥꯔꯛꯀꯅꯤꯀꯣ꯫ ꯑꯩꯅꯕꯨ ꯅꯥꯏ ꯍꯥꯏꯕ꯭ꯔꯥ ꯏꯅꯦ? ꯀꯟꯈ꯭ꯔ ꯄꯣꯠꯅꯤ ꯑꯩꯗꯤ, ꯅꯥꯕꯤꯔꯣꯏ꯫ ꯂꯦꯝꯕꯤ, ꯂꯥꯛꯑꯣꯁꯦ, ꯃꯥꯡꯒꯣꯟꯁꯤꯗ ꯊꯝꯂꯒꯦ꯫ ꯏꯁꯥꯁꯦ ꯆꯣꯠꯄꯅꯤꯅꯅꯦ, ꯏꯃꯨꯡ ꯆꯪꯕꯗꯤ ꯅꯨꯡꯉꯥꯏꯇ꯭ꯔꯦ꯫ ꯊꯅꯝꯃꯣ ꯑꯗꯨꯗ꯫ ꯁꯤꯟꯗꯣ ꯍꯤꯗꯥꯛ ꯍꯥꯞꯄꯨꯀꯣ ꯍꯣꯔꯦꯟ꯫ ꯍꯣꯏ, ꯍꯥꯞꯀꯦ꯫ ꯑꯩ ꯆꯠꯂꯒꯦ, ꯄꯥꯕꯅ ꯁꯖꯤꯛ ꯉꯥꯏꯔꯝꯃꯅꯤ꯫ ꯍꯣꯏ, ꯑꯩ ꯂꯩꯍꯧꯔꯦꯀꯣ꯫ ꯑꯩ ꯍꯌꯦꯡ ꯂꯥꯛꯀꯦꯀꯣ꯫ ꯁꯅꯥꯔꯩ ꯍꯤ ꯍꯣꯟꯗꯨꯅ ꯑꯃꯨꯛ ꯆꯠꯈ꯭ꯔꯦ꯫ ꯀꯣꯀꯤꯂꯥꯅ, "ꯅꯨꯄꯥ ꯅꯍꯥꯒ ꯑꯣꯟꯁꯤꯟꯅꯗꯨꯅ ꯒꯥ ꯒꯥ ꯇꯧꯔꯤꯉꯩ ꯅꯃꯤꯠ ꯅꯅꯥꯗꯣ ꯍꯟꯅ ꯇꯨꯅ ꯌꯦꯡꯗ꯭ꯔꯕꯅꯤꯅ ꯁꯣꯛꯆꯕ ꯇꯥꯕꯅꯤ꯫ ꯁ꯭ꯋꯥꯏꯗ ꯀꯨꯏꯅ ꯂꯦꯞꯀꯅꯨ꯫ ꯑꯩꯅꯦ, ꯈꯨꯠꯁꯦ ꯃꯔꯦꯡ ꯃꯔꯦꯡ ꯆꯠꯂꯤ꯫ ꯑꯔꯦꯝꯕꯗ ꯆꯩ ꯆꯥꯅꯤꯀꯣ, ꯌꯦꯡꯅꯤꯡꯗꯦ ꯅꯁꯛꯇꯣ꯫" ꯂꯦꯝꯕꯤ ꯀꯔꯤꯁꯨ ꯈꯨꯝꯗ ꯇꯨꯃꯤꯟꯅ ꯏꯁꯤꯡꯗꯨ ꯄꯨꯁꯤꯟꯗꯨꯅ ꯆꯪꯈꯤꯔꯝꯃꯤ꯫ ꯃꯇꯝꯒꯤ ꯈꯣꯡꯖꯦꯜꯗꯤ ꯀꯅꯥꯅꯁꯨ ꯊꯤꯡꯕ ꯉꯝꯗꯦ꯫ ꯃꯇꯝ ꯃꯥꯅ ꯂꯦꯞꯄ ꯂꯩꯇꯅ ꯆꯠꯈꯤꯕꯅ ꯊꯥ ꯈꯔ ꯑꯗꯨꯃꯛ ꯍꯧꯖꯤꯟꯈ꯭ꯔꯦ꯫ ꯂꯦꯝꯕꯤ ꯁꯅꯥꯔꯩꯍꯣꯏꯗ ꯁꯤꯡꯖꯨ ꯆꯥꯅꯕ ꯂꯥꯛꯏ꯫ ꯁꯅꯥꯔꯩꯅ, "ꯂꯦꯝꯕꯤ, ꯅꯪ ꯇꯨꯃꯤꯟ ꯁꯨꯝ ꯐꯝꯃꯣꯕ꯫ ꯏꯉꯦꯂꯩꯒ ꯊꯣꯏꯕꯤꯒ ꯃꯥꯏ ꯁꯦꯝꯖꯁꯅꯤ, ꯅꯪ ꯄꯣꯊꯥꯔ ꯂꯩꯌꯨ꯫" ꯊꯣꯏꯕꯤꯅ, "ꯂꯦꯝꯕꯤ, ꯊꯕꯛ ꯌꯥꯎꯔꯛꯀꯅꯨ, ꯄꯣꯊꯥꯎꯁꯦ꯫" ꯏꯉꯦꯂꯩꯅ ꯑꯃꯨꯛ, "ꯂꯦꯝꯕꯤ, ꯀꯩꯅꯣꯝ ꯍꯥꯏꯗꯧ ꯂꯩꯕꯅꯤ ꯑꯩꯁꯦ, ꯀꯥꯎꯕꯨ ꯀꯥꯎꯊꯣꯛꯎꯔꯦ꯫" "ꯀꯩ ꯋꯥꯅꯣ ꯏꯉꯦꯂꯩ?" "ꯍꯣ, ꯑꯩꯈꯣꯏ ꯏꯃꯥꯕꯣꯛꯀꯤ ꯃꯆꯥꯅꯨꯄꯥ ꯇꯥ ꯄꯨꯟꯁꯤꯕꯗꯣ, ꯑꯗꯨꯅ ꯂꯦꯝꯕꯤꯁꯦ ꯌꯥꯝ ꯅꯨꯡꯁꯤꯖꯔꯨꯔꯦ, ꯌꯥꯅꯕ ꯑꯝꯇ ꯉꯥꯡꯅꯕꯤꯌꯣꯅꯅꯦ, ꯅꯨꯃꯤꯠ ꯈꯨꯗꯤꯡꯒꯤꯅꯦ ꯃꯥꯅ ꯑꯩꯈꯣꯏ ꯌꯨꯝꯗ ꯂꯥꯛꯏꯁꯦ꯫ ꯑꯩ ꯈꯨꯝꯐꯝꯒ ꯈꯪꯗ꯭ꯔꯕꯅꯦꯝꯅꯤ꯫" ꯊꯣꯏꯕꯤꯅ, "ꯍꯩꯃꯥ, ꯑꯗꯨꯗꯤ ꯌꯥꯝ ꯐꯩ ꯀꯩꯅꯣ꯫ ꯑꯩꯈꯣꯏ ꯂꯦꯝꯕꯤꯗꯤ ꯃꯔꯥꯏꯕꯛ ꯌꯥꯝ ꯊꯤꯅ ꯐꯔꯤ ꯀꯩꯅꯣ꯫ ꯇꯥ ꯄꯨꯟꯁꯤꯕꯗ ꯂꯩꯖꯔꯗꯤ ꯑꯣꯟꯊꯣꯛꯅ ꯅꯨꯡꯉꯥꯏꯗꯣꯏꯅꯤ ꯏꯕꯦꯝꯃ꯫" ꯁꯅꯥꯔꯩ ꯁꯤꯡꯖꯨꯒꯤ ꯉꯥꯔꯤ ꯃꯣꯔꯣꯛ ꯅꯩꯅ ꯅꯩꯅ ꯅꯣꯛꯐꯦꯠ ꯇꯧꯅ ꯍꯥꯏꯔꯛꯏ, "ꯂꯦꯝꯕꯤ, ꯅꯪ ꯃꯔꯨꯞ ꯌꯥꯎꯗ꯭ꯔꯁꯨ ꯃꯔꯨꯞ ꯐꯥꯎꯔꯦꯍꯦ꯫" ꯂꯦꯝꯕꯤꯅ, "ꯀꯩ ꯃꯇꯥꯡꯒꯤ ꯃꯔꯨꯞꯅꯣ ꯁꯅꯥꯔꯩ?" "ꯑꯁ, ꯅꯪꯁꯨꯕ ꯑꯣꯟꯊꯣꯛꯅ ꯋꯥꯈꯜ ꯇꯥꯈꯤꯗ꯭ꯔꯦꯍꯦ꯫ ꯃꯝꯈ꯭ꯔꯕ ꯃꯩ ꯑꯃ ꯏꯉꯥꯟ ꯉꯥꯟꯗ꯭ꯔꯦ ꯅꯪ ꯀꯣꯛꯇꯣ꯫ ꯅꯈꯣꯏ ꯑꯃꯝꯕ ꯌꯨꯝꯗꯨꯗ ꯑꯗꯨꯝ ꯂꯩꯃꯟꯗꯅ ꯌꯥꯗ꯭ꯔꯦꯕ꯫" "ꯈꯪꯗ꯭ꯔꯦꯗ ꯁꯅꯥꯔꯩ, ꯍꯧꯖꯤꯛ ꯅꯣꯏ ꯃꯌꯥꯝꯒ ꯂꯩꯔꯤꯉꯩ ꯉꯥꯏꯍꯥꯛ ꯀꯥꯎꯊꯣꯛꯏ꯫ ꯂꯣꯏꯔꯛꯄꯗ ꯌꯨꯝꯗ ꯍꯟꯖꯤꯟꯅꯤ ꯈꯟꯕꯗ ꯑꯩ ꯀꯣꯛꯁꯤ ꯄꯨꯕ ꯉꯝꯗꯦ꯫" "ꯑꯁ, ꯍꯧꯔꯛꯑꯅꯤ ꯃꯥꯏ ꯍꯧꯅꯕꯤꯁꯦ꯫ ꯍꯔꯥꯎ ꯍꯔꯥꯎ ꯑꯝꯇ ꯄꯨꯟꯁꯤ ꯀꯩꯗꯧꯒꯦ? ꯂꯦꯝꯕꯤ, ꯅꯪꯕꯨ ꯑꯗꯨꯝ ꯑꯋꯥꯕ ꯋꯥꯈꯜ ꯈꯜꯂꯒ ꯂꯩꯔꯒꯦ ꯍꯥꯏꯔꯤꯔꯕ?" ꯊꯣꯏꯕꯤꯅ, "ꯀꯥꯟꯅꯗꯦ, ꯀꯥꯟꯅꯗꯦ, ꯂꯦꯝꯕꯤ, ꯇꯥ ꯄꯨꯟꯁꯤꯕꯗ ꯌꯥꯕꯤꯈ꯭ꯔꯣ꯫ ꯑꯗꯨ ꯑꯣꯏꯗꯤ ꯅꯪꯁꯨ ꯋꯥꯈꯜ ꯈꯔꯗꯤ ꯌꯥꯡꯊꯣꯛꯑꯅꯤꯗꯅ꯫ ꯌꯨꯝꯗ ꯑꯗꯨꯝ ꯂꯩꯁꯤꯜꯂꯗꯤ ꯋꯥꯈꯜꯁꯨ ꯊꯣꯛꯇꯕꯅꯤ꯫ ꯇꯨꯐꯛ ꯇꯨꯐꯥꯏ ꯏꯆꯟ ꯆꯜꯂꯒ ꯅꯪ ꯉꯥꯎꯔꯒ ꯆꯠꯈꯤꯕ ꯇꯥꯔꯦ꯫" ꯏꯉꯦꯂꯩꯅ, "ꯍꯥꯏꯁꯨ ꯍꯥꯏꯕꯅꯤ ꯂꯦꯝꯕꯤ, ꯌꯥꯕꯤꯈ꯭ꯔꯣꯕ꯫ ꯇꯥ ꯄꯨꯟꯁꯤꯕꯅ ꯅꯪ ꯌꯥꯝ ꯅꯨꯡꯁꯤꯖꯕꯅꯤ꯫ ꯅꯨꯃꯤꯠ ꯈꯨꯗꯤꯡꯒꯤ ꯅꯈꯣꯏ ꯇꯨꯔꯦꯜ ꯋꯥꯡꯃꯒꯤ ꯒꯨꯜꯃꯣꯍꯣꯔ ꯃꯈꯣꯡꯗꯣ ꯑꯗ ꯂꯦꯞꯄꯒ ꯅꯪꯕꯨ ꯁꯪꯕꯁꯨ ꯆꯠꯄꯅꯤ꯫" ꯒꯨꯜꯃꯣꯍꯣꯔ ꯃꯈꯣꯡ ꯄꯜꯂꯛꯄꯗ ꯂꯦꯝꯕꯤ ꯅꯤꯡꯁꯤꯡꯂꯛꯏ꯫ ꯃꯥꯅ ꯇꯨꯁꯤꯟꯕ ꯅꯨꯃꯤꯠ ꯑꯗꯨꯗ ꯄꯨꯟꯁꯤꯕꯅ ꯇꯨꯔꯦꯜ ꯋꯥꯡꯃꯗ ꯂꯦꯞꯂꯒ ꯌꯥꯝꯅ ꯄꯥꯈꯠꯆꯕ ꯃꯇꯧꯗ ꯃꯥꯕꯨ ꯌꯦꯡꯗꯨꯅ ꯂꯩꯈꯤꯕꯗꯨ ꯃꯥꯁꯨ ꯎꯍꯧꯏ꯫ ꯅꯨꯃꯤꯠꯇꯨꯗ ꯄꯨꯟꯁꯤꯕꯁꯨ ꯀꯣꯀꯤꯂꯥꯅ ꯌꯦꯡꯗꯨꯅ ꯂꯩꯈꯤꯕꯅ ꯂꯦꯝꯕꯤꯒꯤ ꯃꯅꯥꯛꯇ ꯂꯥꯛꯄ ꯉꯝꯈꯤꯗꯕꯅꯤ꯫ ꯇꯨꯔꯦꯜꯒ ꯁꯝꯅꯔꯤꯕ ꯄꯥꯠ ꯃꯆꯥ ꯑꯗꯨꯗ ꯁꯖꯤꯛ ꯐꯥꯟꯗꯨꯅ ꯂꯩꯔꯝꯕ ꯁꯅꯥꯔꯩꯕꯨ ꯄꯨꯟꯁꯤꯕꯅ ꯀꯧꯔꯨꯗꯨꯅ ꯂꯦꯝꯕꯤꯒꯤ ꯃꯅꯥꯛꯇ ꯆꯪꯍꯟꯈꯤꯕꯅꯤ꯫ ꯏꯉꯦꯂꯩꯅ, "ꯂꯦꯝꯕꯤ, ꯑꯩ ꯌꯥꯔꯦ ꯍꯥꯏꯈ꯭ꯔꯗꯧꯅꯤꯀꯣ꯫" "ꯏꯉꯦꯂꯩ, ꯃꯥꯗꯤ ꯁꯦꯜ ꯄꯥꯏꯕ ꯏꯃꯨꯡꯒꯤ ꯃꯆꯥꯅꯤ꯫ ꯑꯩꯅ ꯁꯣꯏꯅꯥꯏꯕꯤ꯫ ꯃꯈꯣꯏ ꯏꯃꯨꯡꯅ ꯑꯩꯕꯨ ꯀꯩꯁꯨ ꯄꯥꯝꯕꯤꯔꯣꯏꯗ꯫ ꯑꯩ ꯇꯜꯂꯤ꯫" "ꯀꯩꯁꯨ ꯇꯧꯔꯣꯏꯍꯦ꯫ ꯇꯥ ꯄꯨꯟꯁꯤꯕꯅ ꯅꯪꯕꯨ ꯌꯥꯝ ꯅꯨꯡꯁꯤꯖꯕꯅꯤ꯫ ꯅꯪꯒꯤꯗꯃꯛ ꯁꯣꯏꯗꯅ ꯂꯦꯞꯀꯅꯤꯌꯦ, ꯂꯦꯝꯕꯤ꯫" "ꯑꯩ ꯇꯜꯂꯦꯃꯤ ꯅꯣꯏꯕꯨ꯫ ꯁꯣꯏꯅꯥꯏꯕꯤ ꯑꯩꯅ ꯏꯇꯤꯛ ꯏꯄꯥ ꯆꯥꯗꯕ ꯊꯕꯛ ꯇꯧꯅꯤꯡꯗꯦ꯫" "ꯅꯪꯅ ꯌꯥꯝ ꯊꯥꯖꯗ꯭ꯔꯒ ꯇꯥ ꯄꯨꯟꯁꯤꯕꯒ ꯑꯝꯇ ꯂꯣꯏꯅꯔꯒ ꯌꯦꯡꯉꯣ꯫ ꯑꯗꯨꯗ ꯃꯥꯅ ꯅꯪꯕꯨ ꯁꯥꯟꯅꯕ ꯑꯣꯏꯔꯝꯃꯕ, ꯑꯩꯈꯣꯏ ꯃꯌꯥꯝꯗ ꯅꯪꯅ ꯇꯧꯅꯤꯡꯕ, ꯉꯥꯡꯅꯤꯡꯕ ꯉꯥꯡꯖꯧ꯫ ꯑꯩꯈꯣꯏ ꯃꯌꯥꯝꯁꯨ ꯅꯪꯒꯤ ꯅꯇꯨꯡꯗ ꯂꯩꯒꯦ꯫" ꯊꯣꯏꯕꯤꯅ, "ꯑꯁꯦꯡꯕ, ꯂꯦꯝꯕꯤ, ꯅꯪ ꯅꯊꯟꯗ ꯄꯪꯈꯟ ꯈꯟꯖꯤꯜꯂꯒ ꯋꯥꯈꯜ ꯂꯩꯅꯥ ꯅꯥꯔꯛꯇꯣꯏ ꯁꯔꯨꯛ ꯈꯔ ꯐꯅꯕ ꯅꯪ ꯇꯥ ꯄꯨꯟꯁꯤꯕꯒ ꯈꯪꯅꯔꯣꯕ꯫" ꯁꯅꯥꯔꯩꯅ, "ꯁꯤꯡꯖꯨꯁꯤꯁꯨ ꯍꯥꯎꯏ, ꯆꯥꯅ ꯆꯥꯅ ꯋꯥꯔꯤꯁꯨ ꯂꯦꯞꯄꯤꯅꯨ꯫ ꯂꯦꯝꯕꯤ, ꯈꯔ ꯌꯥꯝ ꯆꯥꯁꯤꯜꯂꯣ, ꯌꯨꯝꯗ ꯆꯥꯛꯀ ꯆꯥꯔꯨꯅꯨ꯫ ꯁꯤꯗꯩꯅꯦ ꯆꯥꯛꯁꯥꯁꯤꯒ ꯅꯕꯨꯛ ꯄꯣꯛꯈꯥꯏꯈꯩ ꯆꯥꯁꯜꯂꯣ ꯏꯕꯦꯝꯃ꯫ ꯑꯗꯨꯒ ꯑꯅꯤꯁꯤꯅ ꯍꯥꯏꯔꯤꯁꯦ ꯑꯩꯁꯨ ꯌꯥꯅꯤꯡꯉꯤ꯫ ꯅꯪ ꯅꯊꯟꯇ ꯁꯨꯝ ꯂꯩꯍꯟꯅꯤꯡꯗꯦ꯫ ꯑꯩꯈꯣꯏꯁꯨ ꯅꯣꯡꯃꯗꯤ ꯌꯨꯝꯁꯤ ꯊꯥꯗꯣꯛꯑꯒ ꯂꯣꯏ ꯆꯠꯈꯤꯗꯣꯏꯅꯤ꯫ ꯑꯩꯈꯣꯏꯅ ꯅꯨꯄꯥ ꯑꯣꯏꯔꯝꯗꯅ ꯅꯪꯕꯨ ꯑꯗꯨꯝ ꯌꯦꯡꯁꯤꯟꯗꯅ ꯂꯩꯅꯤꯁꯨ ꯌꯥꯔꯛꯑꯣꯏ꯫ ꯆꯍꯤꯁꯨ ꯑꯉꯥꯡ ꯑꯃꯠꯇ ꯅꯠꯇ꯭ꯔꯦ꯫ ꯑꯗꯨꯅ ꯅꯪꯁꯨ ꯑꯃ ꯈꯪꯅꯍꯧꯔꯣ ꯂꯦꯝꯕꯤ꯫ ꯑꯇꯩ ꯑꯇꯩ ꯂꯥꯝꯗ꯭ꯔꯁꯨ ꯃꯤꯠꯅ ꯈꯣꯡꯅ ꯎꯕ ꯇꯥ ꯄꯨꯟꯁꯤꯕꯁꯤꯗ ꯑꯗꯨꯝ ꯌꯥꯕꯤꯔꯣ ꯀꯩꯗꯧꯒꯦ?" ꯂꯦꯝꯕꯤꯅ, "ꯑꯩꯒꯤ ꯐꯤꯕꯝꯁꯤꯗ ꯃꯥꯅ ꯑꯩꯕꯨ ꯀꯌꯥꯝ ꯀꯨꯏꯅ ꯅꯨꯡꯁꯤꯕꯤꯗꯣꯏꯅꯣ? ꯑꯩꯕꯨ ꯊꯥꯗꯣꯛꯇꯨꯅ ꯆꯠꯈ꯭ꯔꯕꯗꯤ ꯑꯩ ꯍꯦꯟꯅ ꯋꯥꯍꯧꯒꯅꯤ꯫ ꯑꯗꯨꯅ ꯑꯩ ꯏꯊꯟꯇ ꯁꯨꯝ ꯂꯩꯖꯔꯒꯦꯗ꯫ ꯑꯩ ꯌꯨꯝ ꯄꯥꯜꯂꯔꯣꯏꯌꯦ꯫" "ꯇꯥꯅꯤꯡꯗꯦꯍꯦ ꯂꯦꯝꯕꯤ꯫ ꯌꯥꯔꯦꯁꯦ, ꯀꯣꯟꯅ ꯑꯃꯨꯛ ꯈꯟꯅꯔꯁꯤ ꯁꯤ ꯋꯥꯁꯦ꯫ ꯅꯪꯁꯨ ꯋꯥꯈꯜ ꯃꯨꯟꯅ ꯈꯜꯂꯣ ꯍꯣꯔꯦꯟ ꯌꯨꯝꯗ꯫ ꯍꯧꯖꯤꯛꯀꯤꯗꯤꯅꯦ, ꯅꯕꯨꯛ ꯊꯟꯅ ꯑꯝꯇ ꯆꯥꯈꯣꯁꯦ꯫ ꯁꯦ, ꯆꯥꯁꯤꯜꯂꯣ ꯆꯥꯛꯁꯦ꯫ ꯁꯦ ꯕꯥ, ꯁꯅꯥꯔꯩꯍꯣꯏꯒꯤ ꯆꯝꯊꯣꯡꯁꯤꯁꯨ ꯍꯥꯎꯋꯦ, ꯇꯣꯠꯂꯒ ꯆꯥꯁꯤꯜꯂꯣ꯫ ꯃꯌꯥꯝ ꯆꯪꯗꯨꯅ ꯂꯦꯝꯕꯤꯕꯨ ꯃꯕꯨꯛ ꯊꯟꯅ ꯄꯤꯖꯕꯤ꯫ ꯑꯁꯨꯝꯅ ꯃꯌꯨꯝ ꯃꯌꯨꯝꯗ ꯍꯟꯅꯈ꯭ꯔꯦ꯫ ꯅꯨꯃꯤꯗꯥꯡꯒꯤ ꯃꯇꯝꯅꯤ꯫ ꯄꯨꯟꯁꯤꯕ ꯏꯉꯦꯂꯩꯍꯣꯏꯗ ꯂꯥꯛꯏ꯫ ꯏꯉꯦꯂꯩ! ꯍꯣ ꯏꯉꯦꯂꯩ! ꯍꯣ, ꯑꯩ ꯆꯥꯛꯈꯨꯝꯗ ꯂꯩꯌꯦ, ꯑꯗꯨꯝ ꯆꯪꯉꯛꯑꯣ꯫ ꯑꯦ, ꯀꯩ ꯏꯟꯁꯥꯡ ꯊꯣꯡꯉꯤꯅꯣ? ꯍꯪꯒꯥꯝ ꯏꯔꯣꯟꯒꯦ ꯇꯧꯕꯅꯤ꯫ ꯀꯥꯏ ꯆꯠꯂꯨꯏꯅꯣ ꯇꯥ ꯄꯨꯟꯁꯤꯕ? ꯅꯣꯏꯗ ꯂꯥꯛꯏꯅꯤ꯫ ꯅꯣꯏ ꯆꯥꯛ ꯊꯣꯡꯍꯧꯗ꯭ꯔꯣ ꯏꯃꯥꯕꯣꯛꯅ? ꯑꯩꯈꯣꯏꯗ ꯆꯥꯒꯦ ꯍꯥꯏꯔꯣ? ꯍꯣꯏ, ꯆꯥꯒꯦꯅ ꯂꯥꯛꯏꯅꯦ꯫ ꯅꯣꯏꯒꯤ ꯑꯍꯥꯎꯕ ꯊꯣꯡꯕꯗꯣ ꯆꯥꯅꯤꯡꯗꯈꯩ ꯑꯩꯈꯣꯏ ꯍꯪꯒꯥꯝꯁꯤ ꯆꯥꯒꯦ ꯂꯥꯛꯏꯕ꯫ ꯑꯗꯨ ꯏꯉꯦꯂꯩ, ꯅꯪꯅ ꯍꯥꯏꯔꯛꯇꯣꯏꯗꯣ ꯑꯩ ꯈꯪꯉꯤ꯫ ꯅꯪ ꯉꯁꯥꯏ ꯆꯠꯂꯨꯏꯗꯣ ꯀꯩ ꯍꯥꯏꯔꯛꯀꯦꯕ? ꯇꯜꯂꯦ ꯍꯥꯏꯗ꯫ ꯀꯩꯒꯤ? ꯍꯣ, ꯃꯥꯒꯤ ꯐꯤꯕꯝꯗꯨꯗ ꯍꯌꯦꯡꯋꯥꯏ ꯇꯥ ꯄꯨꯟꯁꯤꯕꯅ ꯃꯤꯔꯥꯏꯕꯤꯔꯝꯅꯤꯌꯦ꯫ ꯑꯦ, ꯑꯩꯗꯤ ꯃꯥ ꯀꯩꯗꯧꯕꯩ ꯃꯤꯔꯥꯏꯗꯣꯏꯕ? ꯈꯪꯗꯦ, ꯈꯪꯗꯦ, ꯁꯦꯜ ꯄꯥꯏꯕ ꯏꯃꯨꯡꯅꯤ, ꯃꯥꯕꯨ ꯂꯧꯁꯤꯟꯕꯤꯔꯣꯏ ꯁꯤꯅꯤꯗꯅ꯫ ꯑꯗꯨꯃꯥꯏꯅ ꯍꯥꯏꯔꯛꯄ꯭ꯔꯣ ꯏꯉꯦꯂꯩ? ꯑꯩꯅ ꯃꯥꯕꯨ ꯅꯨꯡꯁꯤꯔꯤꯁꯦ ꯃꯤꯅꯝꯕ ꯅꯠꯇꯦ ꯏꯉꯦꯂꯩ꯫ ꯑꯩ ꯃꯥꯒꯤꯅꯤꯕꯨ ꯍꯥꯏꯔꯕꯗꯤ ꯊꯋꯥꯏꯁꯦ ꯊꯥꯕ ꯐꯥꯎꯕ ꯄꯥꯝꯃꯨꯗꯦ꯫ ꯍꯣ, ꯃꯁꯥꯗ ꯍꯥꯏꯌꯣ, ꯃꯁꯥꯗ꯫ ꯑꯩꯉꯣꯟꯗ ꯍꯥꯏꯕꯗꯨꯅ ꯀꯥꯟꯅꯔꯣꯏꯌꯦ꯫ ꯎꯅꯕꯒꯤ ꯃꯇꯝ ꯁꯨꯡꯐꯪ ꯐꯪꯗꯦ꯫ ꯃꯌꯨꯝꯗꯩꯁꯨ ꯀꯌꯥ ꯊꯣꯛꯂꯛꯇꯦ꯫ ꯑꯗꯨꯗ ꯑꯩꯅ ꯀꯃꯥꯏ ꯍꯥꯏꯔꯨꯗꯣꯏꯅꯣ? ꯃꯣꯏ ꯃꯃꯥ ꯍꯤꯡꯆꯥꯕꯤ ꯃꯥꯟꯕꯤꯗꯨꯅ ꯃꯌꯨꯝ ꯆꯪꯉꯁꯨ ꯆꯤꯛꯂꯛꯀꯅꯤ꯫ ꯇꯥ ꯄꯨꯟꯁꯤꯕꯕꯨ ꯂꯦꯝꯕꯤ ꯎꯅꯅꯤꯡꯕ꯭ꯔꯅꯦ? ꯎꯅꯅꯤꯡꯗ꯭ꯔꯗꯤ ꯀꯩꯅꯣ? ꯊꯃꯣꯏꯁꯤꯅꯗꯤ ꯃꯥꯕꯨ ꯌꯥꯝꯅ ꯅꯨꯡꯁꯤꯖꯩ꯫ ꯑꯗꯨꯅ ꯅꯨꯡꯇꯤꯒꯤ ꯎꯅꯤꯡꯂꯤꯕꯅꯤ, ꯋꯥꯔꯤꯒ ꯁꯥꯅꯤꯡꯕ ꯐꯥꯎꯔꯤꯕꯅꯤ ꯑꯩꯁꯨ꯫ ꯏꯁ, ꯂꯥꯏꯅꯥ ꯌꯥꯝ ꯍꯦꯟꯖꯤꯜꯂꯝꯃꯦꯅ꯫ ꯌꯥꯗ꯭ꯔꯕꯅꯤ ꯅꯕꯨꯡꯁꯦ꯫ ꯑꯩꯅ ꯉꯁꯥꯏ ꯍꯥꯏꯕꯗ ꯃꯥ ꯌꯥꯗꯤ ꯌꯥꯔꯛꯇꯦ꯫ ꯑꯗꯣ ꯑꯩ ꯃꯥꯕꯨ ꯑꯩꯈꯣꯏꯗ ꯄꯨꯔꯛꯀꯦ꯫ ꯑꯗꯨꯒ ꯇꯥ ꯄꯨꯟꯁꯤꯕꯒ ꯋꯥꯔꯤ ꯁꯥꯟꯅꯔꯣ꯫ ꯅꯪꯒꯤ ꯑꯄꯥꯝꯕꯗꯨꯁꯨꯅꯦ, ꯅꯅꯤꯡꯇꯝꯅ ꯍꯥꯏꯖꯔꯣ꯫ ꯌꯥꯏꯅꯦ꯫ ꯀꯩ ꯅꯨꯃꯤꯠꯇ ꯄꯨꯔꯛꯀꯦ ꯍꯥꯏꯔꯤꯅꯣ? ꯉꯥꯏ ꯉꯝꯗꯦꯍꯦ ꯑꯋꯣꯏꯕ꯫ ꯍꯤꯡꯆꯥꯕꯤꯗꯣ ꯃꯤ ꯆꯤꯛꯄ ꯆꯠꯈ꯭ꯔꯤꯉꯩ ꯇꯨꯃꯤꯟꯅ ꯄꯨꯔꯛꯇꯣꯏꯅꯦ꯫ ꯌꯨꯝꯗ ꯁꯨꯝ ꯂꯦꯡꯗꯅ ꯂꯩꯌꯣ, ꯑꯩ ꯍꯥꯏꯔꯛꯀꯦ꯫ ꯍꯣꯏ, ꯂꯩꯒꯦ꯫ ꯑꯗꯣ ꯈꯔ ꯊꯨꯅ ꯄꯨꯔꯛꯎꯀꯣ꯫ ꯑꯩ ꯃꯥꯒ ꯋꯥꯔꯤ ꯌꯥꯝ ꯁꯥꯟꯅꯅꯤꯡꯉꯦꯕ꯫ ꯅꯨꯡꯁꯤ ꯂꯩꯅꯥꯅ ꯅꯥꯕꯗꯒꯤ ꯏꯕꯨꯡꯁꯦ ꯃꯥꯏꯁꯨ ꯐꯖꯅ ꯊꯥꯔꯦ, ꯏꯀꯥꯏꯕ ꯈꯪꯗ꯭ꯔꯦꯅꯦ꯫ ꯃꯥꯏꯁꯦ ꯊꯥꯗ꯭ꯔꯗꯤ ꯑꯩ ꯂꯦꯝꯕꯤ ꯐꯪꯗꯧ ꯃꯥꯜꯂꯛꯇ꯭ꯔꯕ꯫ ꯑꯗꯨꯏ ꯈꯔ ꯊꯥꯍꯜꯂꯤꯕ꯫ ꯌꯥꯔꯦ, ꯅꯪ ꯑꯝꯇ ꯆꯠꯍꯧꯔꯣ꯫ ꯃꯥꯏꯊꯥꯕ, ꯑꯩꯅꯅꯦ ꯏꯃꯥꯕꯣꯛꯇ ꯇꯥꯛꯊꯣꯛꯆꯅꯤ ꯅꯪ꯫ ꯍꯦ ꯑꯉꯥꯡ, ꯅꯃꯥꯕꯣꯛꯇ ꯍꯥꯏꯔꯨꯈꯤꯅꯨꯀꯣ꯫ ꯍꯟꯗꯛ ꯃꯔꯛ ꯀꯟꯅ ꯉꯥꯡꯂꯤꯕꯅꯤ ꯑꯩꯅ ꯌꯨꯝꯗ ꯂꯩꯇꯕꯒꯤ꯫ ꯅꯪꯅ ꯑꯃꯨꯛ ꯍꯤꯒꯥꯏ ꯋꯥ ꯀꯥꯞꯁꯤꯜꯂꯛꯀꯅꯨ, ꯑꯩ ꯌꯨꯝꯗ ꯂꯩꯐꯝ ꯈꯪꯉꯣꯏꯕ꯫ ꯏꯁ, ꯏꯃꯥꯕꯣꯛꯁꯦ ꯀꯤꯁꯨ ꯀꯤꯔꯤꯕ ꯑꯣꯏꯔꯦ꯫ ꯀꯤꯕꯩ ꯅꯠꯇꯦ, ꯂꯦꯝꯕꯤ ꯐꯪꯉꯣꯏꯗ꯭ꯔꯥꯅ ꯄꯥꯈꯠꯂꯤꯕꯅꯤ꯫ ꯃꯥꯅ ꯄꯪꯍꯥꯏ ꯍꯥꯏꯖꯤꯜꯂꯒ ꯃꯤ ꯑꯉꯥꯡꯗꯨꯗ ꯊꯤꯅ ꯑꯃꯨꯛ ꯉꯥꯡꯕꯤꯔꯨꯔꯗꯤ ꯑꯩꯗꯤ ꯃꯥꯡꯖꯔꯦꯗꯅ꯫ ꯑꯗꯣ ꯇꯥ ꯄꯨꯟꯁꯤꯕ, ꯅꯪ ꯑꯁꯦꯡꯕꯒꯤ ꯂꯦꯝꯕꯤꯁꯦ ꯅꯨꯡꯁꯤꯕ꯭ꯔꯣ?" "ꯅꯨꯡꯁꯤ꯫" "ꯍꯌꯦꯡ ꯏꯃꯥꯕꯣꯛꯅ ꯂꯧꯁꯤꯟꯕꯤꯗ꯭ꯔꯗꯤ ꯅꯪ ꯃꯥꯒꯤꯗꯃꯛ ꯑꯗꯨꯝ ꯂꯦꯞꯀꯗ꯭ꯔꯥ? ꯅꯠꯇ꯭ꯔꯒ ꯃꯥꯕꯨ ꯊꯥꯗꯣꯛꯄꯤꯒꯗ꯭ꯔꯥꯕ?" "ꯑꯩ ꯃꯥꯒꯤꯗꯃꯛ ꯄꯨꯟꯁꯤꯁꯦ ꯀꯠꯊꯣꯛꯂꯒꯦ ꯈꯟꯅ ꯃꯥꯕꯨ ꯅꯨꯡꯁꯤꯕꯅꯦ꯫ ꯑꯩꯅ ꯃꯥꯕꯨ ꯂꯃꯈꯥꯡꯗ ꯊꯥꯗꯣꯛꯀꯗꯕ ꯑꯣꯏꯔꯕꯗꯤ ꯀꯔꯤꯒꯤ ꯃꯥꯒꯤ ꯊꯃꯣꯏꯕꯨ ꯀꯥꯏꯍꯧꯒꯗꯧꯔꯤꯕꯅꯣ?" "ꯏꯉꯦꯂꯦ, ꯅꯪ ꯅꯕꯨꯡꯁꯤꯕꯨ ꯊꯥꯖꯗꯕ꯭ꯔꯥꯅꯦ? ꯅꯨꯄꯤꯕꯨ ꯌꯥꯝꯅ ꯑꯣꯠꯀꯗꯕꯒ ꯃꯥꯟꯕ꯭ꯔꯥꯕ?" "ꯃꯥꯟꯗꯦꯍꯦ, ꯁꯨꯝ ꯍꯪꯉꯤꯅꯦ꯫ ꯏꯃꯥꯟꯅꯕꯤꯗꯣ ꯌꯥꯝ ꯋꯥꯖꯔꯕꯅꯤ, ꯍꯌꯦꯡꯋꯥꯏ ꯑꯃꯨꯛ ꯑꯣꯠꯄꯤꯔꯗꯤꯅ ꯈꯜꯂꯛꯏꯕ꯫" "ꯑꯩꯅ ꯍꯥꯏꯔꯤꯁꯦ ꯑꯁꯦꯡꯕꯅꯤ ꯏꯉꯦꯂꯦ꯫ ꯑꯩ ꯂꯦꯝꯕꯤꯒꯤꯗꯃꯛ ꯄꯨꯝꯅꯃꯛ ꯀꯠꯊꯣꯛꯄ ꯉꯝꯒꯅꯤ꯫" "ꯐꯔꯦꯁꯦ, ꯑꯩ ꯂꯦꯝꯕꯤꯕꯨ ꯄꯨꯔꯛꯅꯕ ꯇꯧꯔꯒꯦ꯫ ꯉꯁꯤꯒꯤꯗꯤ ꯍꯜꯂꯣ, ꯑꯩ ꯌꯥꯅꯕ ꯁꯤꯜꯂꯒꯦ꯫ ꯌꯥꯝ ꯍꯦꯟꯅ ꯈꯟꯖꯤꯜꯂꯨꯅꯨ꯫" "ꯍꯣꯏꯅꯦ, ꯅꯪꯅ ꯈꯔ ꯌꯥꯅꯕ ꯁꯤꯜꯂꯧꯀꯣ ꯏꯉꯦꯂꯩ꯫" "ꯍꯣꯏꯕ, ꯁꯤꯜꯂꯛꯀꯦ꯫" ꯄꯨꯟꯁꯤꯕ ꯆꯠꯈ꯭ꯔꯦ ꯏꯉꯦꯂꯩꯅ꯫ "ꯏꯕꯨꯡꯁꯦ ꯅꯨꯡꯁꯤꯕꯩ ꯇꯤꯟꯅ ꯁꯥꯊꯤꯅ ꯆꯤꯛꯈ꯭ꯔ ꯃꯥꯜꯂꯦ꯫ ꯄꯨꯡꯉꯥꯎ ꯍꯦꯛ ꯉꯥꯎꯈ꯭ꯔ ꯃꯥꯜꯂꯦ ꯏꯃꯥꯟꯅꯕꯤꯁꯤꯗ꯫" ꯑꯁꯣꯝꯗ ꯑꯍꯤꯡꯗꯨꯃ ꯂꯦꯝꯕꯤꯁꯨ ꯄꯨꯟꯁꯤꯕꯒꯤ ꯋꯥꯈꯜꯗ ꯇꯨꯝꯊꯕ ꯌꯥꯔꯝꯗꯦ꯫ ꯑꯁꯨꯝꯅ ꯃꯇꯝ ꯈꯔ ꯍꯧꯖꯤꯟꯈ꯭ꯔꯦ꯫ ꯏꯉꯦꯂꯩ, ꯊꯣꯏꯕꯤ ꯑꯃꯗꯤ ꯁꯅꯥꯔꯩ ꯃꯈꯣꯏ ꯑꯍꯨꯝꯅ ꯁꯤꯟꯗꯨꯅ ꯂꯦꯝꯕꯤꯕꯨ ꯄꯨꯟꯁꯤꯕꯒ ꯅꯝꯗꯅ ꯅꯨꯡꯁꯤꯅꯍꯟꯈ꯭ꯔꯦ꯫ ꯄꯨꯟꯁꯤꯕꯅ ꯂꯦꯝꯕꯤꯕꯨ ꯑꯗꯨꯛꯀꯤ ꯃꯇꯤꯛ ꯂꯨꯅ ꯇꯧꯕꯤꯔꯝꯃꯤ꯫ ꯖꯔꯃ ꯅꯨꯃꯤꯠꯅꯤ꯫ ꯂꯩꯁꯥ ꯄꯥꯈꯪꯁꯤꯡꯗꯨ ꯃꯥꯒꯤ ꯃꯥꯒꯤ ꯖꯨꯔꯥ ꯖꯨꯔꯥ ꯀꯤꯍꯣꯝ ꯆꯥꯕ ꯂꯥꯛꯅꯔꯝꯃꯤ꯫ ꯁꯅꯥꯔꯩ ꯍꯣꯏꯅ ꯇꯧꯗꯨꯅ ꯂꯦꯝꯕꯤꯕꯨꯁꯨ ꯄꯨꯕꯤꯔꯛꯂꯝꯃꯤ꯫ ꯂꯦꯝꯕꯤꯗꯤ ꯃꯈꯣꯡꯅ ꯁꯥꯡꯅ ꯆꯠꯄꯗꯨ ꯋꯥꯒꯅꯤ ꯈꯟꯗꯨꯅ ꯁꯟ ꯒꯥꯔꯤ ꯑꯃꯗ ꯃꯇꯥꯔꯣꯏ ꯃꯔꯤꯗꯨ ꯄꯨꯟꯅ ꯇꯣꯡꯗꯨꯅ ꯀꯤꯍꯣꯝ ꯆꯥꯐꯝ ꯆꯤꯡꯗꯨꯗ ꯂꯥꯛꯂꯦ꯫ ꯄꯨꯟꯁꯤꯕꯅ ꯃꯈꯣꯏꯕꯨ ꯍꯥꯟꯅꯅ ꯉꯥꯏꯗꯨꯅ ꯂꯩꯔꯝꯃꯤ꯫ "ꯀꯩꯒꯤꯅꯣ ꯑꯁꯨꯛ ꯌꯥꯝ ꯊꯦꯡꯉꯛꯏꯁꯤꯕꯣ?" ꯏꯉꯦꯂꯩꯅ, "ꯍꯣ, ꯑꯩꯈꯣꯏꯁꯦ ꯂꯩꯁꯥꯕꯤꯅꯦ, ꯈꯔ ꯀꯦꯔꯤꯉꯩꯗ ꯊꯦꯡꯗꯣꯛꯈ꯭ꯔꯤꯕ꯫" ꯄꯨꯟꯁꯤꯕꯅ, "ꯀꯦꯔꯁꯨ ꯐꯖꯧ ꯌꯥꯔꯔꯣꯏꯗꯕ ꯅꯁꯛꯇꯨꯗ ꯍꯥꯃꯣꯛ ꯇꯩꯁꯜꯂꯤꯔꯥꯕ?" "ꯇꯥ ꯄꯨꯟꯁꯤꯕ, ꯅꯪꯒꯤꯁꯦ ꯑꯩ ꯀꯨꯆꯨ ꯈꯔ ꯃꯨꯏ ꯍꯥꯏꯕꯒꯤ ꯁꯤꯊꯔꯤꯔꯥ?" "ꯍꯦꯔꯥ, ꯏꯆꯜꯗꯕꯨ ꯀꯩꯒꯤ ꯅꯕꯨꯡꯅ ꯁꯤꯊꯗꯣꯏꯅꯣ? ꯅꯨꯡꯁꯤꯗꯅ ꯂꯛꯅꯕꯅꯦ꯫" ꯄꯨꯟꯁꯤꯕ ꯂꯦꯝꯕꯤꯗ ꯑꯣꯟꯁꯤꯜꯂꯒ, "ꯂꯦꯝꯕꯤ, ꯁꯣꯝꯗ ꯂꯥꯛꯑꯣ, ꯑꯩ ꯁꯝꯕꯤꯒꯦ꯫" "ꯌꯥꯅꯤꯗ, ꯑꯩ ꯁꯨꯝ ꯆꯠꯆꯒꯦ꯫" "ꯌꯥꯔꯗ꯭ꯔꯅꯦ?" "ꯌꯥꯔꯅꯤ꯫" ꯁꯅꯥꯔꯩꯅ, "ꯇꯥ ꯄꯨꯟꯁꯤꯕꯁꯦ ꯑꯩꯈꯣꯏꯒ ꯎꯈꯤꯗ꯭ꯔꯦꯀꯣ꯫ ꯃꯥꯏ ꯃꯥꯒꯤ ꯍꯥꯏꯕꯁꯦ ꯍꯦꯛꯇ ꯌꯥꯗꯦꯅꯦ꯫" "ꯅꯣꯏꯁꯨꯕ ꯂꯦꯝꯕꯤꯁꯤ ꯋꯥꯔꯝꯃꯅꯤꯅ ꯇꯧꯕꯅꯤ, ꯋꯥꯈꯜ ꯐꯈꯤꯕꯁꯤꯅ꯫ ꯂꯥꯛꯑꯣꯁꯦ, ꯄꯨꯟꯅ ꯑꯥꯒꯤ ꯎ ꯃꯔꯨꯝꯁꯤꯗꯅꯦ, ꯐꯛꯀ ꯅꯤꯡꯊꯤꯅ ꯊꯥꯔꯒ ꯐꯝꯐꯝ ꯁꯦꯝꯂꯝꯂꯕꯅꯤ, ꯄꯨꯟꯅ ꯐꯝꯃꯨꯔꯁꯤ ꯂꯥꯛꯑꯣ꯫" ꯄꯨꯟꯁꯤꯕꯅ ꯂꯦꯝꯕꯤꯒꯤ ꯃꯈꯨꯠ ꯁꯝꯕꯤꯗꯨꯅ ꯃꯥꯡ ꯊꯥꯅ ꯄꯨꯕꯤ꯫ ꯁꯅꯥꯔꯩꯅ, "ꯏꯉꯦꯂꯩ, ꯇꯥ ꯄꯨꯟꯁꯤꯕꯁꯦ ꯑꯇꯥꯡꯕꯅꯤꯀꯣ, ꯂꯦꯝꯕꯤꯕꯨ ꯀꯌꯥꯗ ꯅꯨꯡꯁꯤꯕꯤꯔꯤꯅꯤ ꯌꯦꯡꯉꯨꯅꯦ꯫ ꯏꯇꯥꯁꯦ ꯃꯔꯥꯏꯕꯛ ꯑꯣꯟꯊꯣꯛꯅ ꯐꯈ꯭ꯔꯦ꯫" ꯊꯣꯏꯕꯤꯅ, "ꯂꯦꯝꯕꯤꯅꯕꯨ ꯅꯨꯡꯉꯥꯏꯅ ꯂꯩꯖꯈ꯭ꯔꯕꯗꯤ ꯑꯩꯈꯣꯏꯁꯨ ꯈꯔ ꯂꯩꯇꯥꯔꯅꯤ꯫ ꯂꯦꯝꯕꯤꯒꯤ ꯈꯟꯕꯗꯅꯦ ꯅꯨꯡꯉꯥꯏꯐꯝꯒ ꯈꯪꯗ꯭ꯔꯕꯅꯦ ꯑꯩꯈꯣꯏꯁꯦ꯫" ꯏꯉꯦꯂꯩꯅ, "ꯑꯗꯨꯅꯦ, ꯃꯣꯏ ꯃꯃꯥꯗꯨꯁꯨ ꯑꯣꯟꯊꯣꯛꯅ ꯐꯠꯈꯤꯗ꯭ꯔꯦ꯫ ꯍꯦꯛ ꯄꯣꯛꯆꯕꯤ ꯃꯆꯥꯁꯤꯗꯕꯨ ꯀꯌꯥ ꯊꯤꯅ ꯑꯣꯠꯂꯤꯅꯣꯕ꯫ ꯃꯁꯛ ꯃꯇꯧꯗ, ꯊꯧꯒꯜꯂꯣꯟ ꯕꯦꯕꯥꯔꯗ, ꯌꯨꯝꯕꯥꯜꯂꯣꯟꯗ ꯀꯔꯤꯁꯨ ꯋꯥꯠꯄ ꯅꯠꯇꯦ꯫ ꯃꯈꯣꯡꯁꯤꯈꯛ ꯁꯣꯏ ꯍꯥꯏꯕꯒꯤ ꯋꯥꯅꯤ, ꯂꯦꯝꯕꯤꯃꯨꯛ ꯐꯕꯗꯤ ꯂꯩꯔꯝꯃꯣꯏ ꯃꯥꯂꯦꯝꯁꯤꯗ꯫ ꯑꯗꯨꯅꯤ, ꯅꯣꯏ ꯏꯃꯥꯕꯣꯛꯅ ꯂꯧꯁꯤꯟꯗ꯭ꯔꯁꯨ ꯍꯌꯦꯡꯋꯥꯏ ꯂꯦꯝꯕꯤꯁꯦ ꯅꯣꯏ ꯏꯃꯥꯅꯗꯤ ꯂꯨꯅ ꯇꯧꯍꯟꯕꯤꯌꯨꯀꯣ ꯏꯉꯦꯂꯩ꯫" "ꯀꯩꯒꯤ ꯇꯧꯗꯅꯤ? ꯇꯧꯍꯟꯗꯣꯏꯅꯦ ꯏꯕꯦꯝꯃ꯫" ꯑꯁꯨꯝꯅ ꯃꯈꯣꯏ ꯄꯨꯟꯅ ꯍꯔꯥꯎ ꯍꯔꯥꯎ ꯀꯤꯍꯣꯝ ꯆꯥꯃꯤꯟꯅꯔꯤꯕꯗꯨ ꯇꯣꯝꯕꯤꯅ ꯅꯥꯀꯜ ꯑꯃꯗꯒꯤ ꯎꯔꯝꯃꯤ꯫ ꯄꯨꯟꯁꯤꯕꯒ ꯂꯦꯝꯕꯤꯒ ꯅꯣꯛ ꯅꯣꯛꯇꯅ ꯋꯥꯔꯤ ꯁꯥꯕꯗꯨꯁꯨ ꯎꯏ꯫ ꯇꯣꯝꯕꯤ ꯃꯃꯥꯟꯅꯕꯤꯁꯤꯡꯒ ꯂꯥꯛꯄꯅꯤ꯫ ꯃꯆꯦꯅ ꯍꯔꯥꯎ ꯍꯔꯥꯎ ꯂꯩꯔꯝꯕꯗꯨ ꯎꯕꯗ ꯀꯤꯍꯣꯝ ꯆꯥꯕ ꯂꯥꯛꯄꯅꯤ ꯀꯥꯎꯈꯩ, ꯂꯥꯏ ꯐꯠꯇꯕꯅ ꯌꯦꯡꯕꯒꯨꯝ ꯃꯆꯦꯗ ꯑꯗꯨꯃꯛ ꯌꯦꯡꯗꯨꯅ ꯂꯩꯈ꯭ꯔꯦ꯫ ꯁꯅꯥꯔꯩ, ꯅꯇꯥꯁꯦ ꯑꯩꯈꯣꯏꯗ ꯄꯨꯁꯤꯜꯂꯒꯦ ꯈꯜꯂꯦꯍꯦ, ꯆꯍꯤꯁꯤꯁꯨ ꯌꯥꯔꯛꯇ꯭ꯔꯕꯅꯤꯅ꯫ ꯏꯁ, ꯐꯅ ꯑꯗꯨꯝ ꯐꯔꯦꯅꯦ, ꯄꯨꯁꯟꯈ꯭ꯔꯣ ꯍꯥꯏꯔꯤꯅꯦ ꯑꯩꯈꯣꯏꯗꯤ꯫ ꯑꯗꯨꯅꯦ, ꯑꯩꯁꯨ ꯃꯥ ꯁꯪꯕ ꯆꯠꯅꯕ ꯍꯣꯠꯅꯕꯗ ꯌꯥꯝ ꯋꯥꯔꯦ꯫ ꯑꯗꯨꯅ ꯏꯅꯥꯛꯇ ꯊꯝꯃꯒꯦ ꯈꯜꯂꯤꯕ꯫ ꯌꯥꯝ ꯐꯔꯦ, ꯊꯝꯖꯈ꯭ꯔꯣ꯫ ꯑꯗꯨꯒ ꯈꯔ ꯅꯤꯡꯊꯤꯅ ꯁꯦꯟꯅꯕꯤꯌꯨ꯫ ꯂꯦꯝꯕꯤꯁꯦ ꯑꯃꯨꯛꯇ ꯅꯨꯡꯉꯥꯏꯅ ꯊꯝꯕꯤꯌꯣꯕ꯫ ꯊꯝꯃꯗꯣꯏꯅꯦ꯫ ꯃꯈꯨꯠꯇ ꯍꯥꯝꯃ ꯄꯤꯖꯗꯣꯏꯅꯦ꯫ ꯆꯤꯟꯗꯅ ꯑꯃ ꯍꯥꯏꯔꯒ ꯁꯦꯔꯥꯟ ꯇꯨꯔꯥꯟ ꯇꯧꯔꯝꯃꯗꯤ ꯑꯩꯈꯣꯏ ꯂꯩꯔꯤ ꯍꯥꯏꯕꯁꯦ ꯀꯥꯎꯒꯅꯨꯀꯣ꯫ ꯅꯌꯨꯝꯗ ꯍꯦꯛꯇ ꯂꯥꯛꯑꯒ ꯐꯨꯊꯗꯧꯅꯤ ꯏꯇꯥꯗ ꯑꯣꯠꯂꯗꯤ꯫ ꯀꯤꯖꯔꯦꯗ꯫ ꯑꯗꯨꯅꯤ, ꯀꯤꯗ ꯇꯧꯖꯅꯨ꯫ ꯏꯉꯦꯂꯩꯅ, ꯑꯗꯨꯃꯥꯏꯅꯒ ꯇꯧꯔꯗꯤꯕ ꯑꯩ ꯂꯩꯔꯤ꯫ ꯂꯦꯝꯕꯤꯁꯦ ꯃꯥꯏ ꯃꯅꯥꯛꯇ ꯁꯨꯡꯊꯥ ꯊꯥꯔꯣꯏꯗꯕꯅꯤ꯫ ꯑꯩꯈꯣꯏꯗ ꯊꯣꯡ ꯂꯣꯟꯁꯤꯜꯂ ꯊꯝꯗꯣꯏꯅꯤ꯫ ꯃꯊꯟ ꯂꯩꯍꯟꯗꯣꯏꯅꯤ ꯂꯦꯝꯕꯤ ꯌꯥꯎꯗꯅ꯫ ꯑꯥꯏ, ꯑꯥꯏ, ꯀꯌꯥꯗ ꯉꯝꯃꯤꯕ ꯑꯉꯥꯡꯅꯣ ꯃꯁꯦ? ꯃꯁꯤ ꯑꯉꯥꯡꯁꯤ ꯃꯆꯤꯡ ꯑꯃ ꯂꯩꯕꯅꯤ꯫ ꯅꯣꯏ ꯃꯥꯡꯗꯅꯦ ꯑꯩ ꯂꯦꯝꯕꯤꯗꯒ ꯀꯩꯝ ꯍꯥꯏꯖꯔꯣꯏꯀꯣ꯫ ꯊꯣꯏꯕꯤꯅ, ꯑꯩꯈꯣꯏ ꯎꯗ꯭ꯔꯀꯥꯟꯗꯁꯨ ꯐꯨꯕ ꯌꯥꯔꯣꯏ꯫ ꯍꯣ, ꯐꯨꯔꯣꯏꯃꯤ ꯅꯣꯏꯕꯣ꯫ ꯅꯣꯏꯁꯤꯗꯤ ꯑꯩꯕꯨ ꯌꯥꯝ ꯊꯥꯖꯗꯕ ꯃꯥꯜꯂꯦꯍꯦ꯫ ꯊꯥꯖꯩꯗ, ꯊꯥꯖꯩꯗ, ꯁꯨꯝ ꯐꯥꯒꯤ ꯇꯧꯕꯅꯤ꯫ ꯑꯁꯨꯝꯅ ꯃꯈꯣꯏ ꯍꯔꯥꯎ ꯍꯔꯥꯎ ꯄꯨꯟꯗꯨꯅ ꯃꯌꯨꯝꯗ ꯍꯟꯅꯈ꯭ꯔꯦ꯫ ꯂꯦꯝꯕꯤꯅ ꯊꯣꯡꯒꯥꯜ ꯍꯦꯛ ꯆꯪꯂꯛꯄꯒ ꯀꯣꯀꯤꯂꯥ ꯆꯩ ꯑꯃ ꯄꯥꯏꯗꯨꯅ ꯊꯣꯛꯂꯛꯏ꯫ "ꯅꯪ ꯀꯥꯏ ꯆꯠꯂꯨꯏ?" "ꯀꯤꯍꯣꯝ ꯆꯥꯕ ꯆꯠꯂꯨꯕꯅꯤ, ꯏꯃꯥ꯫" "ꯀꯅꯥ ꯀꯅꯥ ꯆꯠꯂꯨꯏꯕ?" "ꯁꯅꯥꯔꯩꯈꯣꯏ, ꯊꯣꯏꯕꯤ, ꯏꯉꯦꯂꯩ ꯃꯣꯏꯒ ꯄꯨꯟꯅ ꯆꯠꯂꯨꯕꯅꯤ꯫" "ꯅꯨꯄꯥ ꯌꯥꯎꯗꯕ꯭ꯔꯥ?" "ꯌꯥꯎꯗꯦ꯫" "ꯅꯆꯤꯟ ꯊꯤꯕ!" ꯍꯥꯏꯔꯒ ꯄꯥꯏꯔꯤꯕ ꯆꯩꯗꯨꯅ ꯃꯐꯝ ꯃꯔꯥꯡ ꯈꯪꯗ ꯐꯨꯖꯜꯂꯝꯃꯤ꯫ "ꯅꯆꯤꯟ ꯊꯤꯕ, ꯑꯣꯏꯗꯕ ꯉꯥꯡꯕ, ꯁꯣꯏꯅꯥꯏꯕꯤ ꯅꯪꯅ ꯃꯤꯒꯤ ꯁꯦꯜ ꯄꯥꯏꯕ ꯏꯃꯨꯡꯗꯨꯒꯤ ꯃꯆꯥꯗꯨꯗ ꯅꯇꯤꯛ ꯅꯄꯥ ꯆꯥꯗꯅ ꯎꯅꯕ ꯌꯥꯕ꯭ꯔꯣ? ꯍꯥ? ꯃꯤꯒꯤ ꯏꯃꯨꯡꯗꯨꯅ ꯈꯪꯂꯛꯑꯒ ꯑꯩꯈꯣꯏꯕꯨ ꯀꯔꯤ ꯑꯣꯏꯅ ꯎꯈꯤꯗꯧꯔꯤꯕꯅꯣꯅꯦꯍꯦ? ꯍꯥꯏ, ꯂꯝꯀꯦꯠꯄꯤ, ꯅꯪ ꯍꯥꯠꯇꯣꯛꯎꯔ ꯅꯪ?" "ꯏꯃꯥ, ꯑꯩ ꯂꯥꯜꯂꯦ꯫ ꯑꯩꯕꯨ ꯐꯨꯕꯤꯒꯅꯨ ꯏꯃꯥ, ꯑꯩ ꯌꯥꯝ ꯂꯥꯟꯈ꯭ꯔꯦ꯫" "ꯀꯔꯤꯒꯤ ꯐꯨꯗꯕ? ꯅꯪꯅ ꯑꯣꯛꯇꯕ ꯂꯝꯆꯠ ꯆꯠꯂꯒ ꯑꯩꯈꯣꯏꯕꯨ ꯂꯩꯀꯥꯏ ꯈꯨꯜ ꯃꯃꯥꯡꯗ ꯌꯣꯜꯂꯒ ꯅꯪꯕꯨ ꯀꯔꯤꯒꯤ ꯐꯨꯔꯣꯏꯗꯧꯔꯤꯕꯅꯣ?" ꯂꯦꯝꯕꯤꯅ ꯂꯥꯜꯂꯦ ꯍꯥꯏꯖꯔꯕ ꯐꯥꯎꯕ ꯇꯥꯕꯤꯗꯦ, ꯌꯥꯝꯅ ꯊꯤꯅ ꯐꯨꯕꯤꯔꯝꯃꯤ꯫ ꯁꯣꯝꯗꯁꯨ ꯄꯨꯟꯁꯤꯕꯒꯤ ꯃꯃꯥꯅ ꯄꯨꯟꯁꯤꯕꯕꯨ ꯉꯥꯡꯉꯤ꯫ ꯁꯣꯔꯣꯅ, "ꯍꯥꯏ, ꯏꯕꯨꯡꯉꯣ, ꯅꯪꯅ ꯇꯧꯔꯤꯁꯤ ꯀꯩꯅꯣ?" "ꯀꯩꯗꯧꯔꯒꯦ ꯏꯃꯥ?" "ꯈꯣꯡꯇꯦꯛꯄꯤ ꯁꯣꯏꯅꯥꯏꯕꯤ ꯅꯨꯄꯤꯗꯨ ꯅꯠꯇ꯭ꯔꯕꯗꯤ ꯅꯪ ꯅꯨꯄꯤ ꯑꯃꯠꯇ ꯂꯩꯇ꯭ꯔꯕꯔꯣ?" "ꯀꯔꯤꯅꯣ ꯏꯃꯥ, ꯃꯤꯉꯣꯟꯗꯕꯨ ꯑꯗꯨꯃꯥꯏ ꯍꯥꯏꯕ ꯍꯧꯅꯕ꯭ꯔꯣ?" "ꯏꯁ, ꯃꯤꯆꯪ ꯆꯪꯂꯤꯕ ꯀꯥꯏꯗꯨꯔꯣ ꯅꯪꯒꯤꯁꯤꯕꯣ?" "ꯃꯤꯆꯪ ꯆꯪꯕꯩ ꯋꯥ ꯅꯠꯇꯦ ꯏꯃꯥ, ꯃꯥꯁꯨ ꯑꯣꯏꯅꯤꯡꯗꯅ ꯑꯣꯏꯈꯤꯕꯗꯤ ꯅꯠꯇꯦꯗꯅ꯫ ꯃꯥꯁꯨ ꯑꯩꯈꯣꯏꯒꯨꯝ ꯍꯤꯡꯅꯤꯡꯂꯤꯕꯅꯤ꯫ ꯁꯤꯗ ꯏꯃꯥ ꯍꯣꯏꯅ ꯃꯥꯕꯨ ꯑꯗꯨꯛ ꯍꯟꯊꯅ ꯌꯦꯡꯉꯤꯕ ꯀꯩꯒꯤꯅꯣ?" "ꯍꯥꯏ, ꯅꯨꯄꯤꯗꯨꯒꯤ ꯋꯥꯈꯜ ꯊꯥꯗꯣꯛꯎꯀꯣ꯫ ꯏꯃꯨꯡꯁꯤꯒꯤ ꯃꯥꯏꯁꯨ ꯈꯔ ꯌꯦꯡꯉꯨꯅꯦ꯫ ꯅꯄꯥꯁꯦ ꯃꯤꯔꯛ ꯇꯤꯟꯕ ꯉꯝꯃꯔꯣꯏꯅꯦ ꯅꯪꯅ ꯑꯗꯨꯝꯅ ꯇꯧꯔꯕꯗꯤ꯫" "ꯏꯃꯥ, ꯑꯩꯅ ꯃꯥ ꯂꯧꯔꯒ ꯀꯔꯤꯒꯤ ꯏꯃꯨꯡꯁꯤꯅ ꯃꯥꯏ ꯈꯨꯒꯗꯧꯔꯤꯕꯅꯣ? ꯑꯩꯗꯤ ꯃꯥꯕꯨ ꯊꯃꯣꯏ ꯁꯦꯡꯅ ꯅꯨꯡꯁꯤ꯫" "ꯑꯣ, ꯅꯪ ꯃꯥ ꯀꯥꯎꯊꯣꯛꯄ ꯉꯝꯃꯔꯣꯏ?" "ꯉꯝꯃꯔꯣꯏ꯫ ꯁꯨꯡꯉꯝ ꯍꯦꯛ ꯉꯝꯃꯔꯣꯏ꯫" "ꯐꯩ, ꯐꯩ꯫ ꯑꯗꯨꯗꯤ ꯑꯩꯅ ꯍꯧꯖꯤꯛ ꯀꯔꯤ ꯇꯧꯔꯛꯄꯒꯦꯗꯣ ꯌꯦꯡꯉꯨ꯫" "ꯏꯃꯥꯅ ꯇꯧꯅꯤꯡꯕ ꯇꯧꯕꯗ ꯅꯆꯥ ꯀꯩꯁꯨ ꯑꯊꯤꯡꯕ ꯄꯤꯗꯦ꯫ ꯑꯗꯨꯕꯨ ꯑꯩꯒꯤ ꯂꯦꯝꯕꯤꯗ ꯁꯣꯛꯄꯗꯤ ꯌꯥꯔꯣꯏ꯫ ꯀꯔꯤꯒꯨꯝꯕ ꯃꯥꯕꯨ ꯃꯥꯡꯅꯕ ꯁꯤꯜꯂꯛꯂꯕꯗꯤ ꯏꯃꯥ ꯑꯣꯏꯔꯁꯨ ꯅꯆꯥꯁꯨ ꯀꯔꯤꯅꯣꯃ ꯁꯣꯏꯗꯅ ꯇꯧꯔꯛꯀꯅꯤ꯫" ꯁꯣꯔꯣ ꯊꯕꯥꯛ ꯌꯩꯔꯒ, "ꯏꯃꯥ ꯏꯄꯦꯝꯃ, ꯏꯃꯥ ꯏꯄꯦꯝꯃ, ꯂꯣꯏꯔꯦ, ꯂꯣꯏꯔꯦ, ꯏꯆꯥ ꯃꯥꯡꯉꯦ, ꯏꯆꯥ ꯃꯥꯡꯉꯦ꯫ ꯑꯣ, ꯇꯨꯝꯊꯤꯟ ꯉꯥꯟꯖꯕ ꯏꯆꯥꯁꯦ ꯁꯣꯏꯅꯥꯏꯕꯤ ꯑꯁꯤꯅ ꯄꯨꯡꯁꯨꯝ ꯍꯦꯛ ꯁꯨꯝꯈ꯭ꯔꯦ꯫ ꯍꯦꯛ ꯄꯣꯛꯆꯕꯤ ꯃꯃꯥ ꯑꯩꯕꯨ ꯁꯤꯡꯅꯔꯕꯀꯣ꯫ ꯑꯣꯟꯊꯣꯛꯅ ꯆꯥꯛꯈ꯭ꯔꯦꯗꯀꯣ꯫ ꯃꯁꯤ ꯁꯣꯔꯣ ꯀꯅꯥꯅꯣ ꯈꯪꯍꯟꯗꯅ ꯇꯣꯛꯂꯣꯏꯗ ꯑꯩ꯫" "ꯏꯃꯥ, ꯅꯆꯥꯁꯨ ꯏꯃꯥꯒꯤ ꯅꯆꯥꯅꯤ꯫ ꯑꯩꯒꯤ ꯂꯦꯝꯕꯤꯕꯨ ꯁꯣꯛꯂꯕꯗꯤ ꯅꯆꯥꯅ ꯇꯧꯔꯛꯄ ꯊꯕꯛꯇ ꯏꯃꯥꯅ ꯋꯥꯔꯧꯒꯅꯨ꯫" ꯑꯁꯤ ꯍꯥꯏꯔꯝꯗꯨꯅ ꯄꯨꯟꯁꯤꯕ ꯊꯣꯛꯈ꯭ꯔꯦ꯫ ꯁꯣꯔꯣꯅ, "ꯇꯨꯃꯤꯟ ꯂꯩꯊꯣꯛꯄ ꯆꯨꯝꯗꯦ꯫ ꯃꯁꯤꯗꯤ ꯑꯩ ꯐꯤꯕꯝ ꯆꯥꯗ꯭ꯔꯕꯤ ꯅꯨꯄꯤꯗꯣ ꯏꯃꯧ ꯑꯣꯏꯕꯒ ꯉꯝꯃꯣꯏꯗ꯫ ꯎꯄꯥꯏ ꯑꯃ ꯇꯧꯔꯒ ꯃꯥꯕꯨ ꯏꯆꯥꯒꯤ ꯄꯨꯟꯁꯤꯗꯒꯤ ꯃꯥꯡꯍꯟꯗꯕ ꯌꯥꯗꯦ꯫" ꯑꯁꯨꯝꯅ ꯅꯨꯃꯤꯠꯇꯨꯃ ꯍꯧꯖꯤꯟꯈ꯭ꯔꯦ꯫ ꯂꯦꯝꯕꯤꯕꯨ ꯀꯣꯀꯤꯂꯥꯅ ꯊꯣꯡꯒꯥꯜ ꯐꯥꯎꯕ ꯊꯣꯛꯍꯟꯈꯤꯗ꯭ꯔꯦ꯫ ꯄꯨꯟꯁꯤꯕ ꯅꯨꯃꯤꯠ ꯈꯨꯗꯤꯡꯒꯤ ꯒꯨꯜꯃꯣꯍꯣꯔ ꯃꯈꯣꯡ ꯑꯗꯨꯗ ꯂꯦꯞꯇꯨꯅ ꯂꯦꯝꯕꯤꯕꯨ ꯌꯦꯡꯖꯩ꯫ ꯍꯞꯇꯥ ꯑꯃꯃꯨꯛ ꯂꯦꯝꯕꯤꯕꯨ ꯎꯒꯦ ꯐꯪꯂꯛꯇ꯭ꯔꯕꯗ ꯄꯨꯟꯁꯤꯕ ꯇꯨꯝꯕ ꯆꯥꯕ ꯆꯪꯂꯝꯗꯦ꯫ ꯂꯦꯝꯕꯤꯁꯨ ꯑꯗꯨ ꯃꯉꯥꯏ ꯌꯥꯝꯅ ꯋꯥꯅ ꯈꯥꯡꯂꯝꯃꯤ꯫ ꯄꯨꯟꯁꯤꯕꯅ ꯏꯉꯦꯂꯩꯕꯨ ꯇꯨꯃꯤꯟ ꯊꯥꯗꯨꯅ ꯂꯦꯝꯕꯤꯕꯨ ꯅꯨꯃꯤꯗꯥꯡ ꯂꯣꯟꯅ ꯃꯈꯣꯏꯒꯤ ꯍꯤꯗꯦꯟꯗ ꯀꯨꯝꯊꯔꯛꯅꯕ ꯍꯥꯏꯍꯜꯂꯨꯔꯦ꯫ ꯅꯨꯃꯤꯗꯥꯡꯒꯤ ꯃꯇꯝꯅꯤ, ꯂꯦꯝꯕꯤ ꯀꯣꯀꯤꯂꯥꯍꯣꯏꯕꯨ ꯇꯨꯝꯊꯈꯤꯕ ꯉꯥꯏꯔꯝꯃꯤ꯫ ꯉꯥꯏꯍꯥꯛꯀꯤ ꯃꯇꯨꯡ ꯃꯤ ꯂꯣꯏꯅ ꯇꯨꯝꯅꯈ꯭ꯔꯦ꯫ ꯏꯆꯤꯛ ꯆꯤꯛꯂꯕ ꯃꯇꯝ ꯑꯗꯨꯗ ꯂꯦꯝꯕꯤ ꯊꯣꯡꯖꯥꯎꯗꯨ ꯇꯞꯅ ꯍꯥꯡꯗꯨꯅ ꯊꯣꯔꯛꯂꯝꯃꯤ꯫ ꯇꯨꯔꯦꯜ ꯂꯩꯔꯥꯏꯗꯨꯁꯨ ꯃꯝꯕꯅꯤꯅ ꯌꯥꯝꯅ ꯇꯞꯅ ꯇꯞꯅ ꯃꯥꯔꯒ ꯀꯨꯝꯊꯔꯛꯏ꯫ ꯄꯨꯟꯁꯤꯕꯅ ꯍꯥꯟꯅ ꯉꯥꯏꯗꯨꯅ ꯂꯩꯔꯝꯃꯤ꯫ "ꯂꯥꯛꯑꯣ, ꯍꯤꯁꯤꯗ ꯇꯞꯅ ꯀꯥꯔꯛꯑꯣ, ꯑꯩ ꯉꯥꯛꯄꯤꯒꯦ꯫" ꯂꯦꯝꯕꯤ ꯄꯨꯟꯁꯤꯕꯅ ꯉꯥꯛꯄꯤꯗꯨꯅ ꯍꯤ ꯑꯗꯨꯗ ꯇꯞꯅ ꯐꯝꯍꯟꯕꯤꯔꯦ, ꯑꯗꯨꯒ ꯍꯤꯗꯨ ꯇꯞꯅ ꯍꯣꯜꯂꯛꯂꯝꯃꯤ꯫ "ꯀꯥꯏꯗꯅꯣ ꯑꯍꯤꯡꯁꯤꯗ?" "ꯑꯩ ꯅꯪꯕꯨ ꯂꯧꯕ ꯂꯥꯛꯏꯅꯤ꯫" "ꯏꯃꯥꯅ ꯉꯥꯡꯕꯤꯅꯤ, ꯑꯩꯕꯨ ꯌꯨꯝꯗ ꯊꯝꯕꯤꯔꯝꯃꯣ꯫" "ꯌꯨꯝꯗ ꯅꯠꯇꯦ ꯅꯪꯕꯨ ꯄꯨꯔꯤꯕꯁꯦ꯫ ꯃꯈꯣꯏ ꯃꯌꯥꯝꯗꯒꯤ ꯇꯣꯈꯥꯏꯅ ꯏꯪꯅ ꯆꯤꯛꯅ ꯑꯩꯈꯣꯏ ꯑꯅꯤꯒꯤ ꯇꯥꯏꯕꯪ ꯑꯃꯗ ꯂꯩꯔꯨꯔꯁꯤ꯫ ꯂꯦꯝꯕꯤ, ꯑꯩ ꯅꯪꯒ ꯂꯥꯞꯅꯕ ꯉꯝꯃꯣꯏꯌꯦ꯫ ꯃꯈꯣꯏꯅ ꯄꯪꯉꯥꯡꯗ ꯉꯥꯡꯉꯤ, ꯅꯪꯒ ꯂꯥꯞꯅꯔꯣꯁꯨ ꯍꯥꯏ꯫ ꯑꯗꯨꯕꯨ ꯑꯩ ꯅꯪ ꯌꯥꯎꯗꯅ ꯄꯨꯟꯁꯤꯁꯦ ꯂꯦꯟꯕ ꯉꯝꯒꯗꯕ ꯃꯥꯟꯗꯤꯌꯦ꯫" ꯂꯦꯝꯕꯤ ꯀꯔꯤꯁꯨ ꯈꯨꯝꯗ ꯇꯨꯃꯤꯟ ꯀꯞꯂꯤ꯫ "ꯏꯃꯥꯅ ꯑꯩꯕꯨ ꯅꯪꯒꯤ ꯅꯅꯥꯎꯅꯨꯄꯤ ꯇꯣꯝꯕꯤꯒ ꯂꯨꯍꯣꯡꯅꯕ ꯅꯈꯣꯏ ꯏꯃꯥꯒ ꯃꯥꯟꯅꯔꯒ ꯁꯤꯜꯂꯤꯕꯅꯤ꯫ ꯑꯁꯨꯛ ꯅꯨꯡꯁꯤꯕꯤ ꯅꯪꯕꯨ ꯍꯨꯟꯗꯣꯛꯂꯒ ꯑꯩ ꯑꯇꯣꯞꯄ ꯀꯅꯥ ꯑꯃꯠꯇꯒ ꯂꯩꯃꯤꯟꯅꯕ ꯉꯝꯃꯣꯏ꯫ ꯇꯥ ꯄꯨꯟꯁꯤꯕ, ꯅꯪꯁꯨ ꯑꯩꯒ ꯂꯣꯏꯅꯔꯨꯕꯗꯒꯤ ꯌꯥꯝ ꯋꯥꯔꯦꯀꯣ꯫" "ꯑꯗꯨꯃꯥꯏ ꯍꯥꯏꯅꯨꯁꯦ꯫ ꯉꯁꯤꯗꯒꯤꯗꯤ ꯅꯪ ꯑꯩꯈꯛ ꯅꯨꯡꯉꯥꯏꯅ ꯂꯩꯔꯒꯗꯕꯅꯤ꯫ ꯑꯌꯦꯠꯄ ꯑꯃꯠꯇꯁꯨ ꯌꯥꯎꯔꯣꯏ꯫ ꯀꯞꯀꯅꯨ꯫ ꯑꯩꯅ ꯅꯪꯒꯤꯗꯃꯛ ꯂꯩꯔꯤꯁꯤꯗꯤ꯫" ꯄꯨꯟꯁꯤꯕꯅ ꯁꯤꯟꯗꯨꯅ ꯑꯇꯣꯞꯄ ꯈꯔ ꯂꯥꯞꯄ ꯈꯨꯜ ꯑꯃꯗ ꯂꯦꯝꯕꯤꯒ ꯄꯨꯟꯁꯤꯕꯒ ꯂꯣꯠꯈ꯭ꯔꯦ꯫ ꯅꯣꯡꯉꯥꯜꯂꯦ꯫ ꯁꯣꯔꯣꯅ, "ꯀꯔꯤꯅꯣꯅꯦ ꯇꯥꯔꯤꯕ ꯄꯥꯎꯁꯤꯕꯣ? ꯑꯩꯗꯤ ꯂꯣꯏꯔꯦꯗꯅ, ꯑꯩꯗꯤ ꯂꯣꯏꯔꯦ꯫ ꯏꯕꯨꯡꯉꯣ, ꯅꯪꯅ ꯑꯁꯨꯛ ꯌꯥꯝꯅ ꯐꯠꯇ꯭ꯔꯤꯕꯁꯤꯕꯨ ꯀꯔꯤꯒꯤꯅꯣ? ꯑꯣ, ꯁꯣꯔꯣ, ꯑꯩꯒꯤ ꯂꯥꯏꯕꯛꯁꯦ ꯑꯣꯟꯊꯣꯛꯅ ꯊꯤꯅꯁꯨ ꯇꯝꯂꯝꯈ꯭ꯔꯦꯗꯀꯣ꯫ ꯈꯣꯡꯇꯦꯛꯄꯤ, ꯁꯣꯏꯅꯥꯏꯕꯤ ꯑꯗꯨꯕꯨ ꯑꯩꯒꯤ ꯏꯃꯧ꯫ ꯑꯩ ꯉꯝꯃꯣꯏ, ꯑꯩ ꯉꯝꯃꯣꯏ꯫ ꯃꯥꯕꯨ ꯏꯃꯧ ꯑꯣꯏꯅ ꯂꯧꯁꯤꯟꯕ ꯑꯩ ꯁꯨꯡꯉꯝ ꯍꯦꯛ ꯉꯝꯃꯣꯏ꯫" ꯄꯨꯟꯁꯤꯕꯒꯤ ꯃꯄꯥꯁꯨ ꯃꯅꯥ ꯄꯥꯏꯕ ꯌꯥꯗꯅ ꯁꯥꯎꯈꯤꯔꯝꯃꯤ, ꯃꯥꯒꯤ ꯃꯃꯥꯏ ꯈꯖꯤꯛꯇ ꯐꯥꯎꯕ ꯌꯦꯡꯗꯦ ꯍꯥꯏꯗꯨꯅ꯫ ꯄꯥꯎ ꯍꯥꯏꯗꯣꯛꯄꯗꯤ ꯆꯠꯇ ꯌꯥꯗꯕꯅ ꯆꯠꯂꯨꯔꯦ, ꯑꯗꯨꯕꯨ ꯊꯤꯕ ꯐꯪꯗꯕꯅ ꯉꯁꯤꯃꯛꯇꯤ ꯊꯤꯜꯂꯛꯄ ꯉꯝꯂꯔꯣꯏ ꯍꯥꯏꯔꯝꯃꯤ꯫ ꯀꯣꯀꯤꯂꯥꯅ, "ꯑꯩ ꯃꯁꯤꯒꯤ ꯂꯝꯀꯦꯠꯄꯤꯁꯤꯒꯤ ꯍꯥꯛꯇꯛꯇ ꯀꯌꯥꯗ ꯏꯀꯥꯏꯕ ꯅꯪꯂꯕ? ꯏꯆꯥ ꯋꯥꯔꯛꯇꯕꯤꯁꯨ ꯇꯥꯔꯦꯅꯦꯁꯦ꯫ ꯁꯣꯝꯗ ꯃꯅꯥꯎꯁꯤꯒ ꯂꯨꯍꯣꯡꯅꯕ ꯍꯥꯏꯅꯔꯤꯕ, ꯑꯗꯨꯒ ꯃꯥꯅ ꯅꯝꯗꯅ ꯐꯥꯔꯒ ꯂꯩꯁꯤꯟꯈꯤꯕ꯫ ꯊꯦꯡꯅꯕ ꯃꯤꯀꯨꯞꯇ ꯃꯥꯕꯨꯅꯦ ꯏꯈꯨꯠꯁꯤꯅ ꯄꯦꯟꯅ ꯐꯨꯔꯒ ꯍꯥꯠꯀꯗꯕꯅꯦ꯫ ꯑꯩꯒꯤ ꯊꯃꯣꯏꯁꯦ ꯑꯣꯟꯊꯣꯛꯅ ꯆꯥꯛꯈ꯭ꯔꯦꯗꯀꯣ, ꯑꯩ ꯄꯦꯟꯕ ꯅꯥꯏꯔꯣꯏꯗꯧꯔꯤꯗꯀꯣ ꯑꯩ꯫ ꯏꯃꯥ, ꯑꯩ ꯅꯨꯄꯥ ꯏꯆꯦꯅ ꯃꯨꯟꯈ꯭ꯔꯦ꯫ ꯑꯩ ꯌꯥꯝ ꯄꯦꯟꯗꯦ꯫ ꯑꯩꯕꯨ ꯅꯨꯄꯥ ꯐꯪꯗꯅ ꯁꯨꯝ ꯂꯩꯔꯗ꯭ꯔꯣ? ꯍꯥꯏ, ꯑꯉꯥꯎꯕꯤ, ꯏꯃꯥ ꯂꯩꯔꯤꯁꯤꯗꯤ, ꯏꯆꯥꯒꯤ ꯅꯨꯄꯥ ꯑꯃꯃꯨꯛ ꯐꯥꯔꯒ ꯂꯣꯏꯔꯦ꯫ ꯇꯥ ꯄꯨꯟꯁꯤꯕꯗꯣ ꯃꯁꯛ ꯌꯥꯝ ꯐꯖꯕꯅꯦ꯫ ꯑꯩ ꯊꯤꯔꯁꯨ ꯃꯥ ꯐꯖꯔꯕꯅꯤꯅ ꯌꯥꯔꯦ ꯈꯟꯗꯨꯅ ꯂꯩꯖꯕꯅꯦ꯫ ꯑꯗꯨꯒꯗꯤ ꯈꯣꯡꯇꯦꯛꯄꯤꯗꯨꯅ ꯐꯥꯔꯒ ꯄꯨꯈ꯭ꯔꯦ꯫ ꯁꯅꯥꯊꯣꯏꯗꯤ ꯃꯆꯦ ꯂꯩꯇꯕꯁꯤꯗ ꯇꯨꯃꯤꯟ ꯀꯞꯆꯔꯤ꯫ ꯏꯆꯦ, ꯅꯪ ꯏꯕꯥꯏꯒ ꯅꯨꯡꯉꯥꯏꯅ ꯂꯩꯌꯨꯀꯣ꯫ ꯏꯃꯥꯒ ꯆꯦꯇꯣꯝꯕꯤꯒꯅ ꯑꯣꯠꯄꯗ ꯅꯪ ꯈꯥꯡꯕ ꯌꯥꯝꯅ ꯋꯥꯔꯕꯅꯤ꯫ ꯏꯕꯥꯏꯒ ꯅꯨꯡꯉꯥꯏꯅ ꯂꯩꯕ ꯑꯣꯏꯌꯨꯀꯣ ꯏꯆꯦ꯫ ꯅꯣꯡꯃ ꯅꯧꯄꯥꯅ ꯏꯆꯦꯕꯨ ꯁꯣꯏꯗꯅ ꯊꯤꯔꯛꯀꯅꯤ꯫ ꯅꯧꯄꯥꯕꯨ ꯉꯥꯏꯕꯤꯔꯝꯃꯨꯀꯣ꯫ ꯀꯣꯀꯤꯂꯥ, ꯇꯣꯝꯕꯤ ꯑꯃꯗꯤ ꯁꯣꯔꯣ ꯃꯈꯣꯏ ꯑꯍꯨꯝꯗꯤ ꯊꯋꯥꯏ ꯆꯥꯛꯄꯅ ꯂꯣꯏꯔꯦ꯫ ꯃꯇꯝ ꯈꯔ ꯍꯧꯖꯤꯟꯈ꯭ꯔꯦ꯫ ꯁꯣꯝꯗ ꯃꯤꯔꯣꯠ ꯑꯣꯏꯅ ꯂꯩꯔꯤꯕ ꯄꯨꯟꯁꯤꯕ ꯑꯃꯗꯤ ꯂꯦꯝꯕꯤ ꯃꯤꯔꯣꯠ ꯑꯣꯏꯖꯔꯕꯁꯨ ꯈꯨꯜ ꯑꯗꯨꯗ ꯌꯥꯝꯅ ꯅꯨꯡꯉꯥꯏꯅ ꯂꯩꯔꯝꯃꯤ꯫ ꯂꯦꯝꯕꯤ, ꯀꯩ ꯍꯥꯏꯒꯦ? ꯅꯪꯕꯨ ꯀꯩ ꯆꯥꯅꯤꯡꯒꯦ? ꯀꯩꯁꯨ ꯆꯥꯅꯤꯡꯗꯦ꯫ ꯍꯦꯔꯥ, ꯆꯥꯅꯤꯡꯕ ꯑꯃꯗꯤ ꯍꯥꯏꯌꯨꯗꯅ꯫ ꯑꯩꯅ ꯍꯣꯔꯦꯟ ꯀꯩꯊꯦꯜꯗꯩ ꯍꯜꯂꯛꯄꯗ ꯂꯩꯔꯛꯀꯦꯕ꯫ ꯑꯗꯨ ꯑꯣꯏꯔꯗꯤ ꯍꯩꯀ꯭ꯔꯛ ꯑꯐꯨꯠꯄꯗꯣ ꯆꯥꯅꯤꯡꯉꯦ꯫ ꯑꯗꯨꯅ ꯌꯥꯔꯕꯣ? ꯎꯝ, ꯌꯥꯔꯦ꯫ ꯑꯇꯩ ꯀꯩꯁꯨ ꯆꯥꯅꯤꯡꯗꯦꯗ꯫ ꯑꯗꯨꯗꯤ ꯅꯤꯡꯊꯤꯅ ꯂꯩꯔꯝꯃꯣ, ꯑꯩ ꯊꯕꯛ ꯆꯠꯂꯨꯈꯤꯒꯦꯀꯣ꯫ ꯍꯣꯏ, ꯉꯟꯅ ꯍꯟꯕꯤꯔꯛꯎꯀꯣ꯫ ꯍꯣꯏ, ꯍꯣꯏ꯫ ꯄꯨꯟꯁꯤꯕ ꯊꯕꯛ ꯆꯠꯈ꯭ꯔꯦ꯫ ꯈꯨꯜ ꯑꯗꯨꯒꯤ ꯃꯤꯁꯤꯡꯅ ꯂꯦꯝꯕꯤ ꯑꯃꯗꯤ ꯄꯨꯟꯁꯤꯕꯕꯨ ꯌꯥꯝꯅ ꯂꯨꯅ ꯇꯧꯏ꯫ ꯏꯉꯦꯂꯩꯍꯣꯏꯗꯤ ꯃꯔꯛ ꯃꯔꯛꯇ ꯃꯈꯣꯏ ꯑꯅꯤꯕꯨ ꯎꯅꯕ ꯑꯗꯨꯝ ꯂꯥꯛꯂꯝꯃꯤ꯫ ꯁꯣꯔꯣ ꯑꯃꯗꯤ ꯀꯣꯀꯤꯂꯥꯅ ꯂꯦꯝꯕꯤꯒ ꯄꯨꯟꯁꯤꯕꯒ ꯈꯥꯏꯗꯣꯛꯅꯅꯕ ꯐꯅ ꯀꯟꯅ ꯁꯤꯜꯂꯤ꯫ ꯑꯗꯨꯕꯨ ꯄꯨꯟꯁꯤꯕꯅ ꯂꯦꯝꯕꯤꯒꯤꯗꯃꯛ ꯂꯦꯞꯈꯤꯕꯅ ꯈꯥꯏꯗꯣꯛꯄ ꯉꯝꯗꯦ꯫ ꯃꯇꯝꯅ ꯁꯨꯝ ꯍꯧꯖꯤꯟꯈꯤꯕꯅ ꯍꯧꯖꯤꯛꯇꯤ ꯄꯨꯟꯁꯤꯕ ꯑꯃꯗꯤ ꯂꯦꯝꯕꯤꯒꯤ ꯑꯅꯤꯁꯨꯕ ꯃꯆꯥꯅꯨꯄꯥ ꯑꯃꯁꯨ ꯐꯪꯖꯔꯦ꯫ ꯂꯦꯝꯕꯤꯅ ꯃꯈꯣꯡ ꯅꯥꯝꯃꯇꯅ ꯐꯤ ꯁꯥꯏ, ꯑꯗꯨꯒ ꯄꯨꯟꯁꯤꯕꯁꯨ ꯊꯕꯛ ꯌꯥꯝꯅ ꯀꯟꯅ ꯁꯨꯏ꯫ ꯃꯆꯥ ꯑꯅꯤꯃꯛ ꯆꯥꯎꯔꯛꯇꯨꯅ ꯃꯃꯥ ꯃꯄꯥꯒꯤ ꯃꯇꯦꯡ ꯄꯥꯡꯕ ꯍꯧꯔꯛꯂꯝꯃꯤ꯫ ꯃꯈꯣꯏ ꯑꯅꯤꯒꯤ ꯋꯥꯕꯒꯤ ꯃꯇꯝ ꯂꯣꯏꯔꯛꯂꯤ꯫ ꯅꯨꯡꯉꯥꯏꯅ ꯂꯩꯕ ꯍꯧꯔꯛꯂꯕ ꯃꯇꯝ ꯑꯗꯨꯗ ꯁꯣꯔꯣ ꯍꯣꯏꯗꯤ ꯈꯝ ꯊꯦꯡꯅ ꯋꯥꯕ ꯑꯃꯗꯤ ꯑꯍꯜ ꯑꯣꯏꯔꯛꯄꯒꯤ ꯁꯨꯕ ꯉꯝꯗꯕꯒꯤ ꯌꯥꯝꯅ ꯋꯥꯔꯝꯃꯤ꯫ ꯀꯣꯀꯤꯂꯥꯁꯨ ꯃꯊꯣꯡ ꯈꯪꯗꯕ ꯂꯥꯏꯅꯥ ꯑꯃ ꯅꯥꯔꯛꯇꯨꯅ ꯃꯈꯣꯡ ꯃꯈꯨꯠ ꯂꯣꯏꯅ ꯆꯤꯡꯗꯨꯅ ꯆꯠꯄ ꯌꯥꯗꯅ ꯐꯃꯨꯡꯗ ꯇꯥꯗꯨꯅ ꯂꯩꯔꯝꯃꯤ꯫ ꯇꯣꯝꯕꯤꯁꯨ ꯃꯆꯦꯕꯨ ꯊꯤꯅ ꯑꯣꯠꯈꯤꯕꯒꯤ ꯃꯍꯩ ꯐꯪꯂꯝꯃꯤ꯫ ꯃꯥꯅ ꯃꯌꯨꯝ ꯄꯥꯜꯂꯤꯕ ꯏꯃꯨꯡꯗꯨꯒꯤ ꯅꯨꯄꯥ ꯑꯃꯗꯤ ꯃꯅꯦꯝꯅ ꯊꯤꯅ ꯑꯣꯠꯇꯨꯅ ꯌꯥꯝꯅ ꯋꯥꯅ ꯂꯩꯈꯤꯔꯝꯃꯤ꯫ ꯂꯦꯝꯕꯤꯗꯤ ꯃꯄꯨꯔꯣꯏꯕꯒꯤ ꯑꯃꯗꯤ ꯃꯆꯥꯒꯤ ꯅꯨꯡꯁꯤꯕꯅ ꯌꯣꯝꯂꯒ ꯌꯥꯝꯅ ꯅꯨꯡꯉꯥꯏꯅ ꯂꯩꯈꯤꯔꯝꯃꯤ꯫ ꯃꯇꯥꯡ ꯑꯁꯤꯗ ꯉꯁꯤꯒꯤ ꯑꯣꯏꯅ ꯋꯥꯔꯤ ꯑꯁꯤ ꯂꯣꯏꯁꯤꯟꯖꯔꯤ꯫ ꯋꯥꯔꯤ ꯐꯖꯅ ꯏꯕ ꯉꯝꯕ, ꯑꯩꯈꯣꯏꯒꯤ ꯆꯦꯅꯦꯜꯗ ꯋꯥꯔꯤ ꯍꯥꯞꯅꯤꯡꯕ ꯔꯥꯏꯇꯔ ꯂꯩꯔꯒꯁꯨ ꯑꯗꯨꯃꯛ ꯄꯥꯎ ꯐꯥꯎꯖꯟꯕꯤꯔꯛꯎ꯫